ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯃꯥꯡꯉꯩ ꯈꯨꯜ ꯑꯃꯗ ꯍꯦꯟꯕꯤ ꯀꯧꯕꯤ ꯃꯧ ꯃꯆꯥ ꯑꯃ ꯂꯩꯔꯝꯃꯤ꯫ ꯍꯦꯟꯕꯤ ꯀꯥ ꯍꯦꯟꯅ ꯉꯟꯅ ꯃꯌꯨꯝ ꯄꯥꯜꯂꯛꯄꯅ ꯃꯔꯝ ꯑꯣꯏꯔꯒ ꯃꯅꯦꯝ ꯃꯀꯨ ꯑꯃꯗꯤ ꯃꯄꯨꯔꯣꯏꯕꯅ ꯃꯥꯗ ꯉꯥꯡꯅꯕꯗ ꯑꯋꯥꯕ ꯑꯃ ꯑꯣꯏꯔꯝꯃꯤ꯫ ꯇꯣꯟꯗꯣꯟꯕꯅ, "ꯍꯦꯟꯕꯤ, ꯇꯥꯕ꯭ꯔꯣ? ꯅꯪꯕꯨ ꯀꯥꯏꯗ ꯑꯃꯨꯛ ꯆꯠꯂꯒꯦ? ꯇꯥꯗ꯭ꯔꯣ ꯍꯦꯟꯕꯤ?" "ꯇꯣꯟꯗꯣꯟꯕ, ꯅꯪꯒꯤ ꯅꯨꯄꯤꯗꯤ ꯁ꯭ꯋꯥꯏꯗ ꯂꯩꯇꯦꯅꯦ꯫ ꯈꯨꯜꯒꯤ ꯑꯉꯥꯡ ꯂꯩꯁꯥꯕꯤ ꯃꯆꯥ ꯈꯔꯒ ꯄꯨꯟꯁꯤꯟꯅꯔꯒꯅꯦ, ꯁꯤꯡꯖꯨ ꯆꯥꯕ꯭ꯔꯥ, ꯀꯣꯏꯕ ꯆꯠꯄ꯭ꯔꯥ ꯁꯣꯏꯗꯅ ꯇꯧꯔꯝꯃꯅꯤ꯫ ꯑꯁ, ꯄꯦꯜꯂꯕꯅꯦ ꯑꯩꯗꯤ꯫ ꯃꯧ ꯃꯥꯅ ꯈꯨꯜꯒꯤ ꯂꯩꯁꯥꯕꯤ ꯃꯆꯥꯁꯤꯡꯒ ꯇꯤꯟꯅꯗꯨꯅ ꯂꯩꯕ ꯌꯥꯕ꯭ꯔꯕ? ꯅꯣꯡ ꯐꯥꯗꯣꯛꯀꯤ ꯅꯠꯇ꯭ꯔꯦ, ꯅꯨꯃꯤꯠ ꯈꯨꯗꯤꯡꯒꯤꯅꯦꯕ ꯇꯧꯔꯤꯁꯦ꯫" "ꯑꯩꯅ ꯅꯍꯥꯟꯅ ꯅꯉꯣꯟꯗ ꯍꯥꯏꯕ ꯅꯠꯇ꯭ꯔꯣ? ꯍꯥ? ꯆꯍꯤ ꯁꯨꯗꯕꯤ ꯅꯨꯄꯤ ꯂꯧꯔꯛꯀꯅꯨ ꯍꯥꯏꯗꯅ꯫ ꯀꯔꯤ ꯁꯥꯔꯦ ꯍꯧꯖꯤꯛꯇꯤ? ꯁꯤꯗ ꯊꯣꯛꯅꯕ ꯅꯪꯅ ꯁꯤꯟꯕꯅꯦ꯫ ꯅꯃꯥ ꯑꯩꯅ ꯉꯥꯡꯕ ꯍꯥꯏꯕ ꯂꯧꯗꯦꯕ ꯅꯪ꯫" "ꯃꯥ, ꯃꯥꯒꯤ ꯆꯍꯤ ꯃꯇꯥꯡꯁꯤꯗ ꯅꯨꯄꯤ ꯃꯌꯥꯝ ꯑꯃꯁꯨ ꯃꯌꯨꯝ ꯄꯥꯟꯅꯩ꯫ ꯑꯗꯨꯕꯨ ꯃꯥꯗꯧꯅ ꯀꯩꯁꯨ ꯇꯧꯗꯦꯗ꯫ ꯃꯁꯤꯒꯤ ꯅꯨꯄꯤꯁꯤꯅ ꯈꯔ ꯈꯤꯁꯨꯝꯕ ꯍꯦꯜꯂꯤ꯫" "ꯍꯦꯟꯅꯤ, ꯍꯦꯟꯅꯤ꯫ ꯊꯥꯏꯅ ꯂꯧꯗ꯭ꯔꯤꯉꯩꯗ ꯌꯦꯡꯍꯧꯕꯗꯤ ꯀꯔꯤ ꯀꯥꯏ? ꯍꯥ? ꯅꯨꯄꯤ ꯐꯪꯗꯕ, ꯅꯨꯄꯤꯅ ꯌꯥꯕꯤꯗꯕꯒꯤ ꯍꯧꯅꯁꯥ꯫ ꯑꯃꯕꯨ ꯐꯪꯂꯕꯗꯤ ꯍꯥꯏꯗꯅ ꯀꯣꯛ ꯍꯦꯛꯇ ꯌꯨꯝꯁꯤꯗ ꯄꯨꯁꯤꯜꯂꯛꯄ ꯅꯠꯇ꯭ꯔꯣ?" "ꯑꯁ, ꯏꯃꯥ, ꯃꯤ ꯇꯥꯅꯤꯕ꯫ ꯀꯩꯅꯣ ꯈꯪꯗꯦ, ꯄꯉꯥꯡꯗ ꯉꯥꯡꯉꯦꯕ꯫" "ꯉꯥꯡꯗ꯭ꯔꯕꯗꯤ ꯀꯩꯅꯣ? ꯅꯈꯣꯏꯒꯤ ꯅꯋꯣꯡꯗꯨꯅꯅꯦ ꯑꯩꯅ ꯉꯥꯡꯂꯤꯕꯁꯦ, ꯈꯪꯂꯕ꯭ꯔꯥ? ꯅꯇꯨꯁꯤ ꯄꯨꯔꯛꯂꯕꯅꯤꯅ ꯉꯝꯅꯕ ꯉꯥꯡꯅꯕ꯭ꯔꯥ ꯍꯥꯏꯕꯁꯨ ꯅꯠꯇꯕ꯫" "ꯏꯃꯥꯒꯤꯁꯨ ꯅꯃꯧ ꯅꯠꯇ꯭ꯔꯣ? ꯉꯥꯡꯅꯕ ꯌꯥꯏꯅ ꯏꯃꯥꯁꯨ꯫ ꯀꯔꯤꯅꯣ, ꯅꯃꯧꯁꯦ ꯑꯗꯨꯝ ꯋꯥꯔꯛꯄ ꯌꯥꯏ ꯏꯃꯥꯁꯨ꯫ ꯑꯗꯨꯗꯤ ꯅꯠꯇꯦ, ꯑꯩꯉꯣꯟꯗꯁꯨ ꯁꯨꯝ ꯄꯪꯇꯟ ꯇꯥꯏꯁꯜꯂꯦꯕ, ꯁꯨꯝ ꯏꯟꯁꯤꯜꯂꯦꯕ ꯑꯩꯉꯣꯟꯗ꯫ ꯀꯔꯤꯅꯣ ꯈꯪꯗꯦ꯫" "ꯑꯣ, ꯅꯪꯒꯤ ꯅꯨꯄꯤꯁꯦ ꯑꯩꯅ ꯉꯥꯡꯕꯒ ꯉꯝꯕ ꯅꯠꯆꯗꯦ꯫ ꯉꯥꯡꯉꯤꯉꯩꯗꯗꯤ ꯌꯥꯝꯅ ꯇꯥꯕꯒ ꯃꯥꯟꯅꯤ꯫ ꯍꯣꯏ ꯍꯣꯏꯗꯒꯤ ꯁꯨꯛꯍꯦꯟ ꯍꯦꯜꯂꯣꯏ꯫ ꯑꯗꯨꯒ ꯍꯦꯛ ꯑꯣꯟꯊꯣꯛꯈꯤꯕꯗꯅꯦ, ꯃꯥꯅ ꯊꯣꯛꯑꯕ ꯑꯃ ꯑꯗꯨꯝ ꯇꯧꯗꯣꯏꯕ꯫" "ꯆꯞ ꯃꯥꯟꯅꯩ꯫ ꯏꯃꯥꯅ ꯉꯥꯡꯕ ꯍꯥꯏꯕꯁꯨ ꯁꯨꯛꯂꯧ ꯂꯧꯗꯦ꯫ ꯑꯗꯨꯃꯥꯏꯅ ꯑꯗꯨꯝ ꯇꯧꯋꯦꯕ꯫ ꯑꯗꯨꯗ ꯑꯩꯕꯨ ꯀꯩꯗꯧ ꯍꯥꯏꯕꯅꯣ ꯏꯃꯥ?" "ꯅꯪꯒꯤ ꯅꯨꯄꯤ ꯅꯠꯇ꯭ꯔꯣ? ꯍꯥ? ꯅꯪꯅ ꯉꯝꯅ ꯋꯥꯔꯛꯀꯗꯕ, ꯈꯪꯉꯦꯗꯅ?" "ꯑꯣ, ꯉꯝꯗ꯭ꯔꯦ꯫ ꯑꯩꯒꯤ ꯅꯨꯄꯤ ꯑꯣꯏꯔꯁꯨ ꯃꯁꯤꯅ ꯃꯔꯣꯜ ꯑꯃ ꯈꯨꯝꯕ ꯍꯩꯔꯤꯕ꯫ ꯑꯩꯁꯦ ꯑꯔꯥꯟꯕꯗꯅꯦ ꯇꯥꯗꯣꯏꯁꯦ꯫ ꯃꯥꯒ ꯍꯦꯛ ꯉꯥꯡꯅꯕꯗ꯫ ꯍꯩ, ꯇꯥꯅꯤꯡꯗ꯭ꯔꯦ꯫ ꯅꯪꯁꯨꯅꯦ, ꯅꯨꯄꯤꯗꯧꯅ ꯄꯣꯔꯣꯛ ꯁꯣꯟꯗꯅ ꯑꯃꯨꯛ ꯂꯩꯔꯅꯨ꯫ ꯉꯥꯏꯍꯥꯛ ꯂꯩꯔꯗꯤ ꯅꯄꯥ ꯑꯃꯨꯛ ꯍꯜꯂꯛꯑꯅꯤ, ꯑꯗꯨꯒ ꯉꯥꯡꯂꯔꯅꯤ꯫ ꯑꯩꯅꯦ, ꯅꯈꯣꯏ ꯃꯌꯥꯝꯁꯤꯒꯤ ꯃꯔꯛꯁꯤ ꯂꯩꯕꯗꯒꯤꯅꯦ, ꯑꯁ, ꯂꯩꯖꯅꯤꯡꯗꯦꯗ ꯑꯩ꯫ ꯁꯤꯗ ꯂꯩꯒꯗꯧ ꯁꯔꯨꯛꯄꯨꯗꯤ ꯀꯗꯥꯏꯗꯅꯣꯝ ꯆꯠꯂꯒꯅꯦ, ꯂꯩꯖꯈꯤꯕꯅ ꯐꯔꯅꯤꯗ ꯑꯩꯗ꯫ ꯇꯨ, ꯂꯥꯛꯄꯨ ꯂꯥꯛꯏ ꯄꯥꯕꯨꯗꯤ ꯑꯃꯨꯛ ꯉꯥꯡꯒꯦ ꯍꯥꯏꯔꯅꯤꯕ꯫ ꯑꯩ ꯆꯪꯉꯦ꯫ ꯆꯪꯉꯨ, ꯆꯪꯉꯨ꯫ ꯅꯄꯥꯁꯤꯗ ꯎꯗꯅꯕ ꯍꯣꯠꯅꯕꯗꯅꯦ, ꯀꯣꯏꯆꯦꯟ ꯍꯦꯛ ꯆꯦꯟꯅ ꯂꯩꯌꯨꯀꯣ ꯅꯪ꯫ ꯃꯅꯤꯅ, "ꯍꯩ, ꯃꯃꯥ, ꯃꯧꯗꯨ ꯑꯁꯣꯝ ꯃꯈꯥꯔꯣꯝꯒꯤ ꯊꯣꯏꯕꯤꯍꯣꯏꯒꯤ ꯀꯥꯡꯕꯨꯒ ꯒꯥ ꯒꯥ ꯂꯥꯡꯗꯅ ꯅꯣꯛꯇꯅ ꯂꯩꯍꯧꯏꯅꯦ꯫ ꯂꯩꯁꯥꯕꯤ ꯃꯆꯥꯁꯤꯡꯗꯨꯒ ꯅꯠꯇꯦ, ꯃꯥꯅ ꯈꯜꯂꯤꯕꯁꯤꯕꯨ ꯀꯔꯤꯅꯣ ꯍꯥꯏꯕꯅꯤ?" ꯑꯁ, ꯈꯪꯗ꯭ꯔꯦꯗ ꯃꯄꯥ꯫ ꯑꯩꯁꯦ ꯐꯅ ꯍꯥꯏꯔꯕꯁꯨ ꯉꯥꯡꯂꯕꯁꯨꯅꯦ, ꯁꯨꯛꯂꯧ ꯍꯦꯛ ꯂꯧꯕ ꯀꯧꯕ ꯂꯩꯇꯦ ꯋꯥꯅꯤ꯫ ꯃꯁꯤꯕꯨ ꯃꯧꯅꯦꯅ ꯀꯃꯥꯏ ꯉꯥꯡꯅꯗꯣꯏꯅꯣ? ꯑꯗꯨꯃꯥꯏꯅ ꯁꯨꯝ ꯍꯥꯏꯔꯒ ꯃꯥꯅ ꯇꯧꯅꯤꯡ ꯇꯧꯅꯤꯡꯕꯗ ꯂꯣꯏꯅ ꯇꯧꯍꯜꯂꯁꯦ ꯍꯥꯏꯔꯤꯕ꯭ꯔꯣ? ꯍꯥ? ꯑꯗꯨꯗꯤ ꯃꯥꯅ ꯇꯧꯔꯤ ꯃꯈꯩ ꯑꯩꯈꯣꯏꯁꯨ ꯁꯨꯝ ꯌꯥꯔꯒ ꯂꯩꯔꯁꯦ ꯍꯥꯏꯔꯤꯕ꯭ꯔꯥ ꯍꯥꯏꯕ? ꯑꯣ, ꯈꯪꯗ꯭ꯔꯦ ꯑꯩꯁꯨ꯫ ꯅꯆꯥꯅꯨꯄꯥꯗ ꯍꯦꯛ ꯍꯪ꯫ ꯃꯁꯤꯕꯨ ꯑꯩꯈꯣꯏꯅ ꯐꯨꯔꯨꯕ ꯌꯥꯔꯤꯕ꯭ꯔꯣ? ꯉꯥꯡꯕ ꯌꯥꯕꯗꯤ ꯑꯩꯁꯨ ꯉꯥꯡꯅꯤꯗꯅ꯫ ꯍꯣ, ꯑꯗꯣ ꯂꯧꯗꯦ, ꯁꯨꯛꯂꯧ ꯂꯧꯗꯦ꯫ ꯃꯈꯣꯏ ꯃꯄꯥꯅ ꯈꯔ ꯐꯒꯅꯤ ꯍꯥꯏꯕꯗꯣ ꯑꯃꯨꯛ ꯇꯧꯕꯤꯔꯣ꯫ ꯀꯩꯅ ꯐꯅꯤꯗꯣ? ꯍꯩ, ꯇꯥꯅꯤꯡꯗꯦ꯫ ꯁ꯭ꯋꯥꯏꯗ ꯄꯦꯠ ꯄꯦꯠ ꯉꯥꯡꯒꯅꯨ ꯀꯣ꯫ ꯌꯥꯝ ꯊꯨꯅ ꯀꯧꯁꯨ ꯆꯠꯂꯣ꯫ ꯄꯦꯜꯂꯦ, ꯄꯨꯡ ꯄꯦꯟ ꯄꯦꯜꯂꯦ꯫ ꯑꯩꯅ ꯄꯦꯜꯂꯦ ꯍꯥꯏꯔꯤꯕꯁꯤ꯫ ꯁꯣꯝꯗ ꯍꯦꯟꯕꯤꯁꯨ ꯈꯨꯜꯒꯤ ꯏꯟꯈꯠꯂꯛꯄ ꯂꯩꯁꯥꯕꯤꯁꯤꯡꯒ ꯄꯨꯟꯗꯨꯅ ꯏꯔꯥꯡ ꯇꯧꯕ, ꯁꯤꯡꯖꯨ ꯆꯥꯕ ꯂꯝꯄꯥꯛ ꯃꯆꯤꯗꯨꯗ ꯐꯝꯗꯨꯅ ꯌꯥꯎꯔꯤ꯫ ꯊꯣꯏꯕꯤꯅ, "ꯏꯅꯝꯃ, ꯅꯪ ꯉꯁꯥꯏ ꯆꯥꯛ ꯍꯦꯛ ꯇꯣꯛꯄꯗꯒꯤ ꯍꯧꯖꯤꯛ ꯅꯨꯃꯤꯗꯥꯡ ꯋꯥꯏꯔꯝ ꯐꯥꯎꯕ ꯑꯩꯈꯣꯏ ꯏꯅꯥꯛꯇ ꯁꯨꯝ ꯂꯩꯔꯤꯁꯦ ꯇꯥ ꯇꯣꯟꯗꯣꯟꯕꯅ ꯑꯃꯨꯛ ꯐꯨꯕꯤꯗꯅꯀꯣ?" "ꯏꯁ, ꯀꯩꯒꯤ ꯃꯥꯅ ꯑꯩꯉꯣꯟꯗ ꯐꯨꯗꯣꯏꯕ? ꯆꯣꯍꯦ! ꯅꯅꯝꯃ ꯑꯩꯉꯣꯟꯗꯅꯦ, ꯅꯪ ꯇꯥ ꯇꯣꯟꯗꯣꯟꯕꯅꯒ ꯐꯨꯕ ꯉꯝꯕ ꯅꯠꯇꯦ꯫ ꯑꯩꯅ ꯍꯥꯏꯐꯦꯠꯇꯪ ꯂꯩꯁꯤ ꯀꯣꯜꯂ ꯀꯧꯕꯗ ꯁꯥꯎꯔꯝꯃꯁꯨ ꯑꯗꯨꯝ ꯐꯈꯤꯗꯣꯏꯕ꯫" ꯑꯃꯨꯕꯤꯅ, "ꯑꯗꯨꯗꯤ ꯏꯅꯝꯃ, ꯃꯁꯛ ꯐꯖꯕꯁꯦ ꯌꯥꯝ ꯀꯥꯟꯅꯕ ꯖꯥꯠꯅꯤꯅꯦ꯫ ꯏꯅꯝꯃꯅ ꯁꯛ ꯐꯖꯕꯒꯤ ꯑꯣꯏꯔꯝꯅꯤꯕ ꯇꯥ ꯇꯣꯟꯗꯣꯟꯕꯅ ꯌꯥꯝ ꯉꯥꯎꯔꯤꯗꯣ꯫" ꯊꯥꯖꯅ, "ꯑꯁꯦꯡꯕ, ꯏꯅꯝꯃ, ꯅꯪꯁꯦ ꯅꯁꯛꯇꯤ ꯐꯖꯩꯕꯣ꯫ ꯅꯍꯥꯟꯁꯨ ꯑꯩꯒ ꯈꯪꯅꯕ ꯅꯨꯄꯥꯗꯣ ꯑꯩꯈꯣꯏ ꯃꯌꯥꯝ ꯎꯅꯕ ꯊꯣꯛꯏꯗꯅ, ꯑꯗꯨꯗꯅꯦ ꯌꯥꯎꯔꯛꯄ ꯃꯃꯥꯟꯅꯕꯗꯨꯅ ꯏꯅꯝꯃꯁꯦ ꯑꯝꯇ ꯍꯥꯏꯅꯕꯤꯌꯨ, ꯃꯥ ꯀꯣꯏꯖꯔꯒꯦ꯫" "ꯏꯁ, ꯅꯃꯥꯟꯅꯕꯅꯤ ꯀꯥꯏꯅꯒ ꯊꯔꯣꯏ ꯃꯅꯤꯡ ꯍꯦꯛ ꯃꯥꯜꯂꯗꯅ ꯅꯨꯄꯤꯒꯁꯨ ꯄꯥꯝꯃꯤꯕ꯫ ꯅꯪꯒꯤ ꯅꯨꯄꯥꯗꯨꯁꯨ ꯑꯃ ꯁꯤꯟꯗꯣꯛ ꯏꯕꯦꯝꯃ, ꯆꯥꯏꯁꯦꯟ ꯑꯀꯣꯞꯄ ꯌꯥꯝ ꯃꯥꯜꯂꯤꯀꯣ, ꯁꯝ ꯍꯥꯠꯂ ꯍꯥꯠꯇꯨꯒ꯫" "ꯏꯁ, ꯑꯗꯨꯃꯥꯏꯅꯒꯗꯤ ꯍꯥꯏꯅꯨ ꯏꯅꯝꯃ, ꯃꯤ ꯆꯩꯁꯦꯟꯅ ꯀꯨꯞꯄ ꯃꯥꯜꯂꯁꯨ ꯁꯅꯥꯅꯤ, ꯇꯥ ꯇꯣꯟꯗꯣꯟꯕꯅ ꯀꯌꯥꯝ ꯐꯖꯔꯗꯅ꯫ ꯑꯩꯒꯤ ꯅꯨꯄꯥꯕꯨꯗꯤ ꯊꯤꯌꯦ, ꯑꯗꯣ ꯊꯤ ꯍꯥꯏꯗꯨꯅ ꯍꯧꯖꯤꯛꯄꯨ ꯁꯤꯟꯗꯣꯛꯎꯕ ꯌꯥꯔꯤꯕ꯭ꯔꯣ? ꯌꯥꯔꯤꯕ ꯅꯈꯣꯏꯒꯤꯗꯣ ꯁꯤꯟꯗꯣꯛꯑꯣ ꯍꯥꯏꯕꯤꯕꯅꯦ ꯏꯕꯦꯝꯃ꯫ ꯐꯧꯔꯥ ꯁꯦꯒꯥꯏꯕꯤ ꯃꯥꯟꯕꯤ, ꯃꯥꯒꯤ ꯐꯅꯕ ꯍꯥꯏꯕꯤꯔꯒ꯫ ꯑꯃꯨꯕꯤꯅ, "ꯌꯥꯔꯦꯁꯦ, ꯑꯗꯣ ꯏꯅꯝꯃ, ꯅꯪꯅ ꯀꯩꯒꯤꯅꯣ? ꯆꯍꯤ ꯐꯥꯎ ꯑꯩꯈꯣꯏꯅ ꯍꯜꯂꯤ, ꯑꯁꯨꯛ ꯉꯟꯅ ꯌꯨꯝ ꯄꯥꯜꯂꯛꯏꯁꯤꯕꯣ?" "ꯍꯣꯏ ꯏꯕꯦꯝꯃ, ꯅꯈꯣꯏ ꯇꯥ ꯇꯣꯟꯗꯣꯟꯕꯁꯤꯅꯅꯦ, ꯑꯩꯁꯦ ꯅꯪꯍꯧꯔꯣꯏ ꯃꯇꯥꯒꯨꯝ ꯍꯦꯛꯇ ꯐꯥꯔꯤꯕꯅꯤ꯫ ꯑꯗꯨꯅꯅꯦ ꯑꯩꯅ ꯌꯨꯝ ꯉꯟꯇꯥ ꯄꯥꯜꯂꯤꯕꯁꯦ꯫ ꯍꯧꯖꯤꯛꯇ ꯅꯈꯣꯏ ꯃꯌꯥꯝꯁꯤ ꯎꯔꯒ ꯑꯩ ꯂꯩꯁꯥꯕꯤ ꯌꯥꯝ ꯑꯣꯏꯅꯤꯡꯈ꯭ꯔꯖꯥꯠꯅꯤꯀꯣ꯫" ꯊꯣꯏꯕꯤꯅ, "ꯑꯩꯈꯣꯏꯗꯤ ꯏꯅꯝꯃ ꯎꯕꯗ ꯌꯨꯝ ꯄꯥꯟꯕꯁꯦ ꯌꯥꯝ ꯅꯨꯡꯉꯥꯏꯗꯣꯏ ꯃꯥꯜꯂꯦꯅ ꯈꯜꯂꯤꯅꯦ꯫ ꯃꯧꯒꯗꯣ ꯌꯥꯝ ꯑꯣꯏꯅꯤꯡꯉꯤꯖꯥꯠꯅꯤ꯫" "ꯏꯁ, ꯀꯥꯏꯗꯩ ꯀꯥꯏꯗꯩ, ꯄꯥꯜꯂ ꯈꯪꯅꯤ ꯏꯕꯦꯝꯃ꯫ ꯏꯃꯨꯡꯒꯤ ꯊꯕꯛꯀꯁꯦ ꯑꯩꯈꯣꯏꯅ ꯑꯣꯏꯅ ꯂꯣꯏ ꯁꯨꯗꯣꯏꯅꯤ꯫ ꯑꯁ, ꯈꯪꯗꯦꯗ ꯄꯨꯟꯁꯤꯁꯦ꯫ ꯍꯟꯒꯠꯂꯒ ꯆꯠꯄ ꯌꯥꯔꯗꯤ ꯐꯒꯗꯕꯅꯤ꯫ ꯑꯩꯗꯤ ꯂꯩꯁꯥꯕꯤ ꯑꯣꯏꯅꯤꯡꯕꯅ꯫" ꯊꯣꯏꯕꯤꯅ, "ꯑꯗꯣ ꯏꯅꯝꯃ, ꯅꯪꯗꯤ ꯂꯩꯁꯥꯕꯤꯒ ꯆꯞ ꯃꯥꯟꯅꯕꯒꯨꯝꯕꯅꯤ ꯀꯩꯅꯣ꯫ ꯑꯩꯈꯣꯏꯒꯤ ꯅꯥꯛꯇꯁꯨ ꯑꯗꯨꯝ ꯂꯩꯔꯦ꯫ ꯏꯅꯝꯃꯕꯨ ꯏꯃꯨꯡꯒꯤ ꯊꯕꯛꯀ ꯁꯨꯕ꯭ꯔꯅꯦ?" "ꯑꯦ, ꯑꯩꯅ ꯁꯨꯗ꯭ꯔꯗꯤ ꯀꯅꯥꯅ ꯁꯨꯗꯣꯔꯤꯒꯦ ꯏꯕꯦꯝꯃ?" ꯊꯥꯖꯅ, "ꯃꯆꯤꯟ ꯑꯁꯦ ꯀꯌꯥꯗ ꯊꯤꯔꯤꯅꯣ? ꯊꯕꯛ ꯄꯨꯝꯕꯅ ꯃꯅꯦꯝꯄꯣꯛꯀ ꯃꯋꯥꯒꯅ ꯂꯣꯏꯅ ꯁꯨꯔꯒ ꯂꯩꯔꯒ ꯃꯥꯅ ꯌꯥꯝ ꯁꯨꯕ ꯁꯥꯏ꯫ ꯄꯛꯇꯕꯅ ꯍꯥꯏꯁꯤꯅꯤ꯫" ꯇꯥꯟꯖꯥꯗꯨꯗ ꯍꯦꯟꯕꯤꯒꯤ ꯃꯅꯦꯝꯕꯣꯛ ꯁꯅꯥꯊꯣꯏꯁꯨ ꯃꯥꯕꯨ ꯀꯧꯕ ꯂꯥꯛꯂꯝꯃꯤ꯫ ꯑꯃꯨꯕꯤꯅ, "ꯏꯅꯝꯃ, ꯅꯈꯣꯏꯒꯤ ꯏꯅꯦ ꯁꯅꯥꯊꯣꯏ ꯂꯥꯛꯏ꯫ ꯅꯪ ꯀꯧꯕ ꯂꯥꯛꯄ ꯁꯣꯏꯗꯅ ꯑꯣꯏꯔꯝꯒꯅꯤ꯫" ꯁꯅꯥꯊꯣꯏꯅ, "ꯀꯌꯥꯗ ꯅꯨꯡꯉꯥꯏꯅ ꯋꯥꯔꯤꯒ ꯁꯥꯔꯒ ꯅꯣꯛꯇꯅ ꯐꯝꯂꯤꯕꯅꯤ ꯌꯦꯡꯉꯨꯅꯦ꯫ ꯃꯥ ꯃꯁꯥꯁꯦ ꯂꯩꯁꯥꯕꯤ ꯅꯠꯇꯦ ꯍꯥꯏꯕꯁꯦ ꯈꯪꯗ꯭ꯔꯕ꯭ꯔꯥ ꯀꯔꯤꯅꯣ? ꯍꯩ, ꯃꯧ, ꯅꯪ ꯑꯗꯨꯗ ꯀꯩꯗꯧꯔꯤꯅꯣ?" "ꯏꯃꯥ, ꯑꯉꯥꯡꯁꯤꯡꯒ ꯉꯥꯏꯍꯥꯛ ꯁꯨꯝ ꯋꯥꯔꯤ ꯁꯥꯔꯒ ꯐꯝꯃꯝꯕꯅꯤ꯫ ꯑꯗꯣ ꯏꯃꯥꯕꯨ ꯀꯥꯏ ꯆꯠꯀꯦ ꯍꯥꯏꯅꯣ?" "ꯍꯩ, ꯑꯩꯒꯤꯁꯦ ꯅꯪ ꯀꯧꯒꯦ ꯍꯥꯏꯗꯨꯅ ꯂꯥꯛꯂꯤꯕꯅꯤꯅꯦ꯫ ꯌꯨꯝ ꯆꯠꯂꯁꯤ ꯂꯥꯛꯑꯣ꯫ ꯅꯄꯥꯅ ꯑꯃꯨꯛꯇꯣꯏꯕ ꯋꯥ ꯊꯣꯛꯍꯧꯔꯦꯅꯦ꯫ ꯌꯨꯝꯗ ꯂꯩꯅꯤ ꯈꯪꯗꯦ ꯍꯥꯏꯗꯅ꯫ ꯄꯦꯜꯂꯤ꯫ ꯃꯤꯅ ꯉꯥꯛꯇꯪ ꯅꯨꯡꯉꯥꯏꯖꯕꯁꯤꯗ ꯆꯠꯂꯝꯃꯣ ꯂꯥꯛꯑꯒꯦ꯫" "ꯍꯩ, ꯀꯣꯟꯅ ꯅꯨꯡꯉꯥꯏꯔꯣ꯫ ꯅꯨꯡꯉꯥꯏꯗꯅꯗ ꯂꯩꯔꯕꯗꯨꯗ ꯂꯩꯍꯧꯕꯒ ꯌꯥꯔꯣꯏꯀꯣ꯫ ꯆꯠꯃꯤꯟꯅꯔꯁꯤ ꯂꯥꯛꯑꯣꯅꯦ꯫" ꯑꯁꯨꯝꯅ ꯃꯇꯝ ꯈꯔꯒꯤ ꯃꯇꯨꯡ ꯍꯦꯟꯕꯤꯁꯨ ꯃꯤꯔꯣꯜꯂꯛꯂꯝꯃꯤ꯫ ꯅꯣꯡꯃ ꯃꯍꯥꯛ ꯈꯨꯜꯒꯤ ꯂꯩꯁꯥꯕꯤꯁꯤꯡꯒ ꯆꯥꯛ ꯆꯥꯅꯕ ꯆꯠꯀꯦ ꯍꯥꯏꯗꯨꯅ ꯃꯥꯒꯤ ꯅꯨꯄꯥꯗ ꯍꯥꯏꯔꯛꯏ꯫ "ꯇꯥ ꯇꯣꯟꯗꯣꯟ, ꯀꯨꯏꯔꯣꯏꯗ, ꯉꯥꯛꯇꯪ ꯆꯠꯂꯨꯒꯦꯕ꯫ ꯆꯥꯛ ꯍꯦꯛ ꯇꯣꯛꯄꯒ ꯐꯠ ꯍꯜꯂꯛꯀꯦꯕ꯫" "ꯑꯁ, ꯅꯨꯄꯤ, ꯇꯥꯅꯤꯡ ꯇꯥꯅꯤꯡꯗꯦꯕ꯫ ꯅꯪ ꯍꯧꯖꯤꯛ ꯀꯣꯏꯆꯠ ꯆꯠꯄ ꯌꯥꯕ ꯃꯇꯝ ꯅꯠꯇꯦꯅꯦ꯫ ꯌꯥꯝꯅ ꯆꯦꯛꯁꯤꯟꯒꯗꯧ ꯃꯇꯝꯁꯤꯗ ꯅꯪꯅ ꯆꯠꯀꯦ ꯍꯥꯏꯔꯒ ꯑꯗꯨꯝ ꯂꯩꯔꯤꯁꯤꯕꯨ ꯀꯩꯒꯤꯅꯣ? ꯆꯠꯀꯦ ꯆꯠꯀꯦꯗ ꯍꯥꯏ꯫ ꯂꯥꯏꯑꯣꯛ ꯇꯤꯟꯑꯣꯛꯄ ꯌꯥꯎꯔꯕꯗꯤ ꯑꯐꯕ ꯀꯩꯁꯨ ꯑꯣꯏꯗꯧ ꯅꯠꯇꯦ꯫ ꯑꯣ, ꯂꯥꯏ ꯂꯩꯕ ꯃꯐꯝꯗ ꯆꯠꯀꯦ ꯍꯥꯏꯕ ꯅꯠꯇꯤꯌꯦ, ꯈꯪꯉꯕ? ꯀꯩꯅꯣ ꯈꯪꯗꯦ, ꯆꯥꯛ ꯆꯥꯅꯕ ꯆꯠꯀꯦ ꯍꯥꯏꯕꯅꯤ꯫ ꯅꯨꯡꯁꯤꯗꯕꯅ ꯑꯩꯅꯕꯨ ꯋꯥ ꯑꯃ ꯍꯦꯛ ꯍꯥꯏꯔꯨꯔꯕ ꯅꯣꯡꯇ ꯌꯥꯔꯣꯏꯕ꯫ ꯌꯥꯒꯗꯕ ꯋꯥꯗꯤ ꯅꯪ ꯅꯣꯡꯇ ꯍꯥꯏꯕ꯭ꯔꯣ? ꯍꯥ? ꯍꯥꯏꯕ꯭ꯔꯕ? ꯑꯉꯥꯡ ꯄꯣꯛꯇꯧꯔꯕ ꯃꯧ ꯅꯪꯅ ꯂꯩꯁꯥꯕꯤꯁꯤ ꯃꯉꯥꯏꯅꯦ ꯆꯠꯄ ꯀꯣꯏꯕꯗ ꯑꯗꯨꯝ ꯇꯧꯔ ꯂꯩꯔꯦꯗꯅ꯫ ꯃꯤ ꯂꯩꯁꯥꯕꯤ ꯑꯣꯏꯖꯒꯗꯧ ꯃꯇꯝꯁꯤꯗ ꯅꯪꯅ ꯉꯟꯇꯥꯅ ꯆꯦꯟꯕꯤꯗꯅ ꯑꯩꯅ ꯁꯨꯃꯥꯏꯅ ꯇꯧꯔꯤ ꯅꯠꯇ꯭ꯔꯣ? ꯑꯩꯁꯨ ꯃꯤꯅ ꯆꯠꯂꯤꯕ ꯀꯣꯏꯔꯤ ꯃꯌꯥꯝꯁꯦ ꯌꯥꯎꯅꯤꯡꯉꯤꯅꯤ ꯈꯪꯉꯕ? ꯑꯗꯨꯗꯤ ꯅꯪ ꯀꯅꯥꯅ ꯏꯔꯥꯡ ꯇꯧꯖꯧꯒꯦ? ꯍꯥ? ꯅꯪꯅ ꯅꯌꯨꯝ ꯄꯥꯜꯂꯛꯄ ꯃꯇꯝꯗꯨꯗ ꯅꯃꯥꯟꯅꯕꯤꯁꯤꯡꯗꯤ ꯃꯅꯞ ꯁꯤꯠꯄ ꯐꯥꯎ ꯍꯩꯇ꯭ꯔꯤ꯫ ꯅꯪꯅ ꯉꯟꯇꯥ ꯂꯩꯁꯥꯕꯤ ꯐꯥꯔꯗꯤ ꯉꯟꯅ ꯑꯗꯨꯝ ꯅꯌꯨꯝ ꯄꯥꯟ ꯇꯥꯕꯅꯤ꯫ ꯌꯥꯔꯦ, ꯇꯥꯅꯤꯡꯗꯦ꯫ ꯑꯩ ꯏꯄꯥꯝꯗ ꯆꯠꯂꯒ ꯂꯩꯖꯈ꯭ꯔꯒꯦ꯫ ꯅꯣꯏꯅ ꯌꯨꯝꯁꯤ ꯂꯩꯕꯁꯦ ꯁꯨꯛꯅꯨꯡ ꯍꯦꯛ ꯅꯨꯡꯉꯥꯏꯇꯦ꯫ ꯏꯆꯥꯗꯣ ꯄꯤꯔꯝꯃꯣ, ꯑꯗꯨꯒꯅꯦ ꯂꯩꯖꯈ꯭ꯔꯣ꯫ ꯑꯩꯁꯨ ꯏꯆꯥꯒꯤ ꯃꯃꯥ ꯑꯅꯧꯕ ꯑꯃ ꯊꯤꯔꯒꯅꯦ ꯅꯨꯡꯉꯥꯏ ꯂꯩꯖꯍꯧꯒꯦ꯫ ꯏꯃꯥ! ꯍꯣ ꯏꯃꯥ! ꯀꯥꯏ ꯂꯩꯒꯦ ꯏꯃꯥ? ꯍꯩ, ꯀꯅꯥ ꯀꯩꯗꯧꯔꯦ ꯍꯥꯏꯕꯅꯣꯅꯦ? ꯍꯥ? ꯀꯩꯗꯧꯔꯒꯦꯕ? ꯀꯔꯤꯅꯣ? ꯀ꯭ꯋꯥꯛꯇꯧꯅ ꯈꯣꯡꯉꯝꯃꯒ ꯑꯃꯨꯛ ꯇꯨꯃꯤꯟꯅ ꯂꯦꯞꯂꯤꯗꯨꯅ? ꯏꯃꯥ, ꯅꯆꯥꯅꯨꯄꯥꯁꯦ ꯑꯩ ꯄꯥꯝꯗꯦ, ꯆꯠꯈ꯭ꯔꯣꯌꯦ꯫ ꯃꯥ ꯅꯨꯄꯤ ꯑꯃ ꯊꯤꯍꯧꯔꯒꯦꯌꯦ, ꯑꯩ ꯆꯠꯂꯒꯦ꯫ ꯀꯌꯥꯗ ꯑꯣꯏꯗꯕ ꯑꯉꯥꯡꯅꯤ ꯌꯦꯡꯉꯨꯅꯦ꯫ ꯅꯪ ꯍꯧꯖꯤꯛꯇ ꯍꯥꯏꯗꯕ꯭ꯔꯣ? ꯍꯥ? ꯅꯪ ꯍꯥꯏꯗꯕ꯭ꯔꯕ? ꯏꯃꯥ ꯂꯥꯛꯑꯒ ꯅꯪꯅ ꯑꯆꯨꯝꯕꯒ ꯁꯥꯏꯗꯣ ꯀꯩꯒꯤꯅꯣ, ꯍꯥ? ꯇꯥꯅꯤꯡꯗꯦ ꯅꯨꯄꯤ, ꯑꯩꯅ ꯑꯗꯨꯃꯥꯏꯅ ꯅꯉꯣꯟꯗ ꯍꯥꯏꯕ꯭ꯔꯥ? ꯍꯥ? ꯅꯪꯅ ꯆꯠꯈ꯭ꯔꯒꯦ ꯍꯥꯏꯕꯗꯨꯗ ꯑꯩꯗꯤ ꯍꯥꯏꯕꯅꯤ ꯀꯩꯅꯣ꯫ ꯇꯣꯟꯗꯣꯟ, ꯑꯉꯥꯡꯗ ꯑꯗꯨꯃꯥꯏꯅ ꯍꯥꯏꯅꯨꯅꯦ ꯅꯪꯕꯣ꯫ ꯅꯪ ꯁꯤꯃꯅꯦ ꯋꯥꯈꯜ ꯈꯖꯤꯛꯇ ꯇꯥꯗꯦꯍꯦ ꯁꯩꯇ꯫ ꯍꯧꯖꯤꯛ ꯏꯃꯧꯁꯦ ꯋꯥꯈꯜ ꯅꯨꯡꯉꯥꯏꯇꯕ ꯈꯜꯍꯟꯕ ꯃꯇꯝ ꯅꯠꯇꯦꯅꯦ꯫ ꯏꯃꯥ, ꯁꯨꯝ ꯐꯥꯒꯤ ꯇꯧꯕꯅꯤꯕ꯫ ꯀꯔꯤ ꯐꯥꯒꯤ? ꯅꯪꯅ ꯑꯁꯦꯡꯕ ꯍꯥꯏꯔꯒ ꯈꯨꯜꯒꯤ ꯂꯩꯁꯥꯕꯤ ꯃꯌꯥꯝ ꯆꯥꯛ ꯆꯥꯅꯕ ꯆꯠꯀꯦ ꯍꯥꯏꯕꯁꯨ ꯅꯪꯅ ꯌꯥꯗ꯭ꯔꯤ ꯅꯠꯇ꯭ꯔꯣ? ꯑꯗꯨꯗꯤ ꯀꯃꯥꯏꯅ ꯌꯥꯗꯧꯔꯤꯒꯦ? ꯏꯃꯥꯗ ꯍꯪꯉꯨ, ꯌꯥꯔꯛꯄ꯭ꯔꯥ ꯌꯦꯡꯉꯨ꯫ ꯀꯩꯅꯣ ꯈꯪꯗꯦꯕ꯫ ꯏꯃꯥ, ꯑꯩ ꯊꯕꯛ ꯆꯠꯂꯦ, ꯊꯦꯡꯉꯦ꯫ ꯍꯩꯃꯥ, ꯆꯠꯈ꯭ꯔꯦꯅꯦ꯫ ꯋꯥ ꯑꯝꯇ ꯍꯥꯏꯕ ꯅꯪꯍꯧꯕ ꯅꯠꯇꯦꯕ꯫ ꯀꯩꯅꯣ ꯅꯪꯅ ꯍꯥꯏꯔꯤꯅ? ꯏꯃꯥ, ꯑꯩꯗꯣ ꯈꯨꯜꯒꯤ ꯂꯩꯁꯥꯕꯤ ꯃꯌꯥꯝ ꯆꯥꯛ ꯆꯥꯅꯔꯤ꯫ ꯑꯩꯁꯨ ꯌꯥꯎꯁꯤ ꯍꯥꯏ, ꯆꯠꯂꯨꯒꯦ ꯍꯥꯏꯕ, ꯑꯗꯨꯒ ꯃꯥꯅ ꯌꯥꯗ꯭ꯔꯤꯕ꯫ ꯃꯧ ꯅꯪꯅ ꯂꯩꯁꯥꯕꯤ ꯆꯥꯛ ꯆꯥꯅꯕ ꯌꯥꯎꯕ ꯆꯠꯀꯦ ꯍꯥꯏꯔꯗꯤ ꯀꯅꯥ ꯌꯥꯗꯣꯏꯕ? ꯍꯥ? ꯃꯧ ꯑꯣꯏꯔꯗꯤꯅꯦ, ꯃꯧꯒ ꯇꯤꯟꯅꯒꯗꯕ, ꯄꯨꯟꯒꯗꯕ, ꯈꯪꯂꯕ꯭ꯔꯥ? ꯂꯩꯁꯥꯔꯤꯉꯩꯗꯅ ꯂꯩꯁꯥꯕꯤꯒ ꯄꯨꯟꯒꯗꯧꯕ꯫ ꯑꯩꯒ ꯆꯍꯤ ꯂꯦꯡꯒꯥ ꯆꯥꯟꯅꯕꯁꯤꯡꯒ ꯇꯤꯟꯅꯗ꯭ꯔꯗꯤ ꯃꯧ ꯍꯅꯨꯕꯤꯁꯤꯡꯁꯤꯒ ꯄꯨꯜꯂꯨ ꯍꯥꯏꯔꯣ ꯑꯩ? ꯑꯩ ꯆꯥꯛ ꯆꯥꯛ ꯍꯦꯛ ꯇꯣꯛꯄꯒ ꯊꯨꯅ ꯂꯥꯛꯀꯦ, ꯉꯥꯛꯇꯪ ꯆꯠꯂꯨꯒꯦ ꯏꯃꯥ, ꯀꯨꯏꯔꯣꯏꯕ꯫ ꯍꯦ, ꯅꯕꯨꯛꯇꯨ ꯏꯀꯪ ꯀꯪꯈꯩ ꯅꯪ ꯂꯩꯁꯥꯕꯤ ꯃꯔꯛꯇꯨꯗ ꯏꯀꯥꯏꯗ꯭ꯔꯣ? ꯁꯤ ꯀꯔꯤꯅꯣꯅꯦ ꯃꯁꯤꯕꯣ? ꯁꯤꯗꯤ ꯏꯀꯥꯏꯗꯦ꯫ ꯀꯩꯒꯤ ꯏꯀꯥꯏꯗꯣꯏꯅꯣ ꯏꯃꯥ? ꯉꯥꯛꯇ ꯆꯠꯂꯨꯒꯦꯕ꯫ ꯌꯥꯔꯣꯏ ꯍꯩ꯫ ꯀꯔꯤꯅꯣꯅꯦ ꯃꯁꯤꯕꯣ? ꯉꯥꯡꯅꯕ ꯁꯨꯛꯌꯥ ꯌꯥꯗꯕꯁꯤꯕꯣ꯫ ꯌꯨꯝꯗꯅ ꯃꯁꯤꯗ ꯊꯕꯛ ꯃꯅꯥ ꯑꯝꯇ ꯁꯨꯗ ꯃꯈꯩ ꯑꯗꯨꯝ ꯂꯩ꯫ ꯑꯗꯨꯒ ꯂꯩꯁꯥꯕꯤ ꯃꯔꯛꯇ ꯆꯥꯛ ꯆꯥꯅꯕ ꯆꯠꯀꯦ ꯀꯀꯥꯏꯗꯅ꯫ ꯍꯅꯨꯕꯤꯅꯤ ꯀꯥꯏꯅ ꯃꯕꯨꯛꯁꯦ ꯑꯣꯟꯊꯣꯛꯅ ꯐꯠꯈꯤꯗ꯭ꯔꯦꯕ꯫ ꯃꯆꯥꯅꯨꯄꯥꯁꯤꯒ ꯆꯞ ꯍꯦꯛ ꯃꯥꯟꯅꯔꯗꯅ꯫ ꯍꯩ, ꯉꯥꯡꯗꯨꯅ ꯂꯩꯔꯅꯨꯀꯣ, ꯇꯥꯅꯤꯡꯗ꯭ꯔꯦ꯫ ꯑꯩ ꯆꯥꯛ ꯊꯣꯡꯂꯨꯈꯤꯒꯦ꯫ ꯅꯪꯁꯨꯅꯦ, ꯏꯔꯨꯒ ꯂꯨꯖꯊꯣꯛꯅꯕ ꯇꯧꯔꯨꯔꯣꯀꯣ꯫ ꯂꯨꯔꯣꯏ, ꯏꯔꯨꯒ ꯑꯝꯇ ꯁꯨꯛꯂꯨ ꯍꯦꯛ ꯂꯨꯔꯣꯏ ꯍꯥꯏꯁꯤꯅꯤ꯫ ꯍꯞꯇꯥ ꯑꯃ ꯂꯨꯔꯣꯏ ꯑꯩꯗꯤ꯫ ꯂꯨꯔꯨꯅꯨ ꯀꯩꯅꯣ, ꯏꯔꯣꯏ ꯃꯅꯝ ꯅꯃꯛ ꯍꯦꯛ ꯂꯩꯌꯨ ꯅꯪꯗꯤ, ꯑꯗꯨꯅ ꯄꯛꯆꯅꯤ꯫ ꯃꯇꯝꯗꯤ ꯑꯁꯨꯝ ꯍꯧꯈꯤꯕꯅ ꯍꯧꯖꯤꯛꯇꯤ ꯍꯦꯟꯕꯤꯁꯨ ꯃꯆꯥꯅꯨꯄꯤ ꯑꯃ ꯐꯪꯖꯔꯝꯃꯤ꯫ ꯆꯍꯤ ꯈꯔꯒꯤ ꯃꯇꯨꯡꯗ ꯃꯆꯥꯅꯨꯄꯥ ꯑꯃꯒꯁꯨ ꯑꯃꯨꯛ ꯐꯪꯖꯔꯦ꯫ ꯈꯔ ꯉꯥꯡꯅ ꯈꯔ ꯆꯩꯅ ꯇꯧꯕꯅ ꯍꯦꯟꯕꯤꯒꯤ ꯃꯆꯥꯅꯨꯄꯤꯁꯤ ꯆꯍꯤ 19 ꯐꯥꯔꯛꯂꯦ꯫ ꯃꯀꯨꯕꯣꯛ ꯃꯅꯤꯁꯨ ꯃꯌꯨꯝꯗ ꯃꯃꯧ ꯉꯥꯡꯅꯕ ꯇꯟꯗꯨꯅ ꯃꯆꯥꯅꯨꯄꯥꯒ ꯂꯪꯐꯩ ꯆꯠꯇꯨꯅ ꯊꯕꯛ ꯁꯨꯕꯒꯤ ꯂꯩꯈꯤꯔꯝꯃꯤ ꯁꯅꯥꯊꯣꯏꯅ꯫ "ꯏꯁꯨ ꯅꯨꯄꯤꯌꯥ, ꯅꯧꯄꯥꯗꯤ ꯀꯥꯏꯗ ꯂꯩꯈ꯭ꯔꯦ? ꯏꯪꯅ ꯏꯪꯕꯁꯤꯗ ꯁꯨꯃꯥꯡ ꯑꯄꯥꯛꯄꯗꯣ ꯑꯃꯨꯛ ꯋꯥꯏ ꯇꯩꯗꯅ ꯂꯩꯔꯦ ꯇꯧꯔꯤꯁꯦ꯫ ꯅꯥꯔꯛꯄ ꯇꯥꯔꯦꯅꯦ, ꯂꯣꯏꯁꯤꯟꯅꯕ ꯇꯧꯔꯣꯀꯣ꯫" "ꯍꯣꯏ ꯏꯕꯣꯛ, ꯁꯨꯃꯥꯡꯁꯦ ꯑꯩꯈꯣꯏ ꯁꯛꯍꯦꯟꯅ ꯀꯣꯏꯆꯦꯟ ꯆꯦꯟꯕ ꯁꯥꯟꯅꯕꯒꯤ ꯎꯐꯨꯜ ꯑꯣꯏꯅ ꯊꯥꯡꯉꯤꯅ ꯇꯧꯕꯅꯤ꯫" "ꯅꯃꯥꯁꯤꯅꯅꯦ, ꯑꯗꯨꯒꯨꯝꯕ ꯑꯃꯠꯇ ꯈꯪꯕꯤꯕ ꯖꯥꯠ ꯅꯠꯇꯦ꯫ ꯃꯥꯒꯤ ꯍꯥꯏꯕꯕꯨ ꯆꯠꯄ ꯁꯤ ꯈꯛꯇꯅꯤ꯫ ꯅꯪꯒꯤ ꯅꯄꯨꯗꯨꯁꯨ ꯌꯨꯝꯗ ꯂꯩꯅꯤꯡꯗꯗꯅ ꯂꯪꯐꯩ ꯆꯠꯇꯨꯅ ꯂꯩꯔꯦꯗꯅ꯫" "ꯑꯁꯦꯡꯕ, ꯑꯩꯈꯣꯏ ꯃꯥꯁꯦ ꯀꯃꯥꯏꯅ ꯇꯧꯔꯤꯅꯣ ꯈꯪꯗꯦ꯫ ꯑꯉꯥꯡ ꯃꯆꯥꯒ ꯆꯞ ꯍꯦꯛ ꯃꯥꯟꯅꯩ꯫ ꯄꯥꯕꯅꯁꯨ ꯌꯥꯝ ꯁꯥꯎꯔꯕꯅꯤ꯫ ꯊꯥꯏꯅꯗꯒꯤꯅꯤ꯫ ꯑꯗꯣ ꯊꯥꯏꯅꯅ ꯊꯥꯏꯅ ꯑꯣꯏꯈ꯭ꯔꯕꯁꯨ, ꯃꯥ ꯍꯧꯖꯤꯛꯇꯤ ꯋꯥꯈꯜ ꯌꯥꯝ ꯇꯥꯕ ꯌꯥꯔꯦꯗꯅ꯫ ꯁꯨꯛꯇꯥ ꯍꯦꯛ ꯇꯥꯗꯦꯕ꯫ ꯃꯆꯥꯁꯤꯡ ꯑꯁꯦ ꯄꯥꯈꯪ ꯂꯩꯁꯥꯕꯤ ꯐꯥꯔꯛꯂꯁꯤ ꯐꯥꯎꯕ꯫ ꯑꯗꯣ ꯏꯕꯣꯛ, ꯑꯩꯈꯣꯏꯒꯤ ꯅꯨꯃꯤꯗꯥꯡꯒꯤ ꯀꯩ ꯏꯟꯁꯥꯡ ꯊꯣꯡꯁꯦ ꯍꯥꯏꯅꯣ?" "ꯈꯪꯗꯦꯅꯦ, ꯏꯪꯈꯣꯜꯗ ꯍꯧꯕ ꯀꯔꯤꯅꯣ ꯑꯃ ꯍꯦꯛ ꯊꯣꯡꯖꯤꯟꯕ ꯍꯥꯏꯕꯗꯨꯅꯤ꯫ ꯐꯖꯕꯤ, ꯅꯪ ꯑꯗꯨ ꯂꯣꯏꯔꯕꯗꯤ ꯅꯧꯄꯥꯗꯣ ꯈꯨꯜꯒꯤ ꯂꯝꯄꯥꯛ ꯑꯆꯧꯕꯗ ꯁꯥꯟꯅꯔꯝꯒꯅꯤ꯫ ꯅꯪ ꯈꯔ ꯑꯝꯇ ꯀꯧꯁꯤꯜꯂꯨꯆꯣ ꯀꯣ꯫" ꯅꯣꯡꯃꯁꯨ ꯐꯖꯕꯤ ꯃꯥꯒꯤ ꯃꯃꯥ ꯍꯦꯟꯕꯤꯒ ꯀꯩꯊꯦꯜꯗ ꯉꯥ ꯃꯆꯥ ꯑꯃ ꯂꯩꯔꯨꯅꯤ ꯍꯥꯏꯗꯨꯅ ꯊꯣꯔꯛꯂꯝꯃꯤ꯫ "ꯏꯃꯥ, ꯅꯪꯒꯤ ꯍꯧꯅꯕꯤꯅꯦ, ꯍꯣꯔꯦꯟ ꯁꯦꯜ ꯌꯥꯝꯅꯗꯤ ꯌꯥꯎꯗꯅ ꯑꯆꯧꯕꯗ ꯈꯜꯂꯒ ꯇꯞ ꯇꯞ ꯄꯥꯏꯕꯤꯗꯣ ꯇꯧꯔꯛꯀꯅꯨꯀꯣ꯫" "ꯍꯣꯏ ꯌꯥꯔꯦ, ꯅꯪꯅ ꯑꯃꯨꯛ ꯏꯃꯥ ꯁꯥꯗꯅ ꯉꯥꯡ ꯂꯩꯔꯅꯨ꯫ ꯁꯠ ꯁꯠ ꯆꯠꯁꯤꯜꯂꯛꯑꯣ꯫" ꯃꯈꯣꯏ ꯑꯅꯤꯅ ꯁꯨꯝ ꯂꯥꯛꯄꯗ ꯑꯇꯣꯞꯄ ꯈꯨꯜꯗꯒꯤ ꯄꯣꯠ ꯂꯩꯕ ꯂꯥꯛꯄ ꯄꯥꯈꯪ ꯃꯆꯥ ꯈꯔꯁꯨ ꯊꯦꯡꯅꯔꯝꯃꯤ꯫ ꯇꯣꯝꯄꯣꯛꯅ, "ꯏꯇꯥꯎ ꯊꯝꯕꯧ, ꯑꯗ ꯅꯨꯄꯤꯅꯤ ꯂꯥꯛꯏꯁꯦ ꯌꯦꯡꯉꯨꯅꯦ꯫ ꯃꯆꯤꯟ ꯃꯅꯥꯎ ꯃꯥꯜꯂꯤ꯫ ꯃꯁꯛꯁꯦ ꯐꯖꯗ꯭ꯔꯣ ꯌꯥꯝꯅ?" "ꯐꯖꯩꯕꯣ꯫ ꯃꯁꯤ ꯑꯅꯤꯁꯦ ꯑꯩꯗꯤ ꯑꯃ ꯐꯤ ꯏꯟꯕꯤꯁꯦ ꯑꯁꯤ ꯑꯣꯏꯅ ꯄꯥꯝꯃꯤ꯫ ꯐꯤ ꯏꯜꯂꯤꯁꯦ ꯃꯧꯗꯤ ꯑꯣꯏꯔꯝꯗꯧꯗꯤ ꯃꯥꯜꯂꯤ꯫" ꯁꯥꯖꯧꯅ, "ꯑꯣꯏꯔꯝꯃꯣꯏꯍꯦ, ꯍꯧꯖꯤꯛꯀꯥꯟꯒꯤ ꯂꯩꯁꯥꯕꯤ ꯃꯆꯥꯁꯤꯡꯁꯦ ꯃꯧ ꯑꯣꯏꯅꯤꯡꯕꯅꯕ ꯃꯧꯒꯤ ꯐꯤꯖꯣꯜ ꯁꯦꯠꯄ ꯌꯥꯝ ꯄꯥꯝꯅꯔꯝꯅꯤ, ꯑꯗꯨꯅ ꯑꯣꯏꯔꯝꯅꯤ꯫" "ꯑꯗꯨꯕꯨꯗꯤ ꯆꯨꯝꯃꯤꯅꯦ, ꯑꯗꯣ ꯍꯦꯛꯇ ꯍꯪꯉꯁꯤ, ꯑꯗꯨ ꯈꯪꯉꯅꯤ꯫ ꯂꯩꯁꯥꯕꯤꯒ ꯑꯣꯏꯔꯝꯃꯗꯤ ꯑꯩꯅ ꯍꯦꯛꯇ ꯀꯣꯏꯁꯤꯜꯂꯗꯧꯅꯤ꯫" ꯇꯣꯝꯄꯣꯛꯅ, "ꯍꯣꯏ ꯌꯥꯔꯦꯁꯦ, ꯍꯥꯟꯅ ꯑꯃꯨꯛꯇ ꯍꯪꯈꯤꯁꯤ, ꯑꯗꯨꯒ ꯀꯣꯏꯕꯒꯤ ꯋꯥꯗꯨꯗꯤ ꯀꯣꯟꯅ ꯈꯟꯅꯔꯁꯤ꯫" ꯁꯥꯖꯧꯅ, "ꯑꯣ ꯏꯆꯜ ꯑꯅꯤ, ꯋꯥ ꯑꯃ ꯍꯪꯒꯦꯗꯅ꯫" ꯍꯦꯟꯕꯤꯅ, "ꯀꯩ ꯍꯥꯏꯒꯦ ꯍꯥꯏꯕꯅꯣ ꯇꯥꯗ?" "ꯏꯆꯜ ꯑꯅꯤꯒꯤ ꯃꯤꯡ ꯑꯃꯨꯛꯇ ꯈꯪꯖꯕ ꯌꯥꯒꯗ꯭ꯔꯣ?" ꯐꯖꯕꯤꯅ, "ꯑꯁ, ꯉꯥꯡꯅꯧꯔꯅꯨ, ꯆꯠꯂꯁꯤ ꯂꯥꯎꯕ꯫" "ꯀꯩꯅꯣꯍꯦ, ꯃꯤꯅ ꯍꯪꯉꯒ ꯀꯃꯥꯏꯅ ꯈꯨꯝꯃꯣꯏꯗꯣꯏꯅꯣ? ꯉꯥꯎꯕ꯭ꯔꯥ ꯀꯩꯅꯣ?" "ꯇꯥꯗ, ꯑꯩꯒꯤ ꯃꯤꯡꯅ ꯍꯦꯟꯕꯤ, ꯑꯗꯨꯒ ꯃꯥꯒꯤꯅ ꯐꯖꯕꯤ ꯀꯧꯏ꯫" ꯊꯝꯕꯧꯅ, "ꯑꯗꯣ ꯍꯦꯟꯕꯤꯁꯦ ꯈꯪꯅꯕꯒ ꯂꯩꯕ꯭ꯔꯣ? ꯂꯩꯇ꯭ꯔꯒꯗꯤ ꯑꯩꯈꯣꯏꯒ ꯈꯪꯅꯖꯕ ꯌꯥꯒꯗ꯭ꯔꯣ?" ꯐꯖꯕꯤꯅ, "ꯀꯔꯤ? ꯈꯪꯅꯕ ꯍꯥꯏꯗꯤ ꯀꯩꯅꯣ? ꯍꯥ? ꯃꯤꯅ ꯁꯦꯠꯂꯤ ꯐꯤꯖꯣꯜꯁꯦ ꯅꯃꯤꯠꯇ ꯎꯗ꯭ꯔꯣ? ꯃꯥꯁꯦ ꯑꯩꯒꯤ ꯏꯃꯥꯅꯤ꯫ ꯁꯛꯇꯥ ꯊꯤ꯫ ꯅꯨꯄꯤ ꯊꯤꯕ ꯈꯪꯗꯕꯁꯤꯡꯁꯤꯗꯤ꯫" ꯁꯥꯖꯧꯅ, "ꯍꯥ? ꯃꯧꯅꯦꯕ? ꯀꯩꯅꯣ, ꯃꯧꯅꯕꯨ ꯑꯁꯨꯛ ꯌꯥꯝꯅ ꯐꯖꯅꯕ꯭ꯔꯥ ꯍꯥꯏꯁꯤꯕꯣ? ꯑꯁ, ꯆꯣꯞꯄꯤꯗ꯫" ꯇꯣꯝꯄꯣꯛꯅ, "ꯑꯩꯅ ꯉꯁꯥꯏꯅ ꯍꯥꯏꯗ꯭ꯔꯣ, ꯃꯧ ꯑꯣꯏꯔꯝꯕ ꯌꯥꯏꯅ? ꯅꯣꯏꯁꯤꯅꯕ ꯐꯖꯕ ꯅꯨꯄꯤ ꯑꯝꯇ ꯍꯦꯛ ꯎꯕ ꯌꯥꯗꯦ꯫" ꯐꯖꯕꯤꯅ, "ꯍꯟꯗꯣꯛꯎꯁꯦ, ꯆꯠꯀꯦ꯫ ꯃꯇꯨꯡ ꯃꯅꯥꯎ ꯑꯃꯨꯛ ꯍꯟꯅꯅꯦ, ꯀꯥꯔꯟꯒ ꯇꯥꯔꯛꯑꯕ ꯅꯣꯏ ꯍꯥꯠꯇꯣꯛꯀꯗꯕꯅꯤ ꯌꯦꯡꯉꯨ ꯅꯣꯏ꯫" ꯊꯝꯕꯧꯅ, "ꯃꯆꯥꯅꯨꯄꯤꯁꯤꯗꯤ ꯕꯦꯔꯥꯅꯤ ꯄꯨꯔꯥ, ꯃꯑꯣꯡ ꯑꯃꯅꯤꯅꯦ꯫ ꯆꯨꯝꯅ ꯁꯨꯝ ꯍꯥꯏꯔꯁꯨ ꯌꯥꯕꯁꯤꯗ꯫ ꯃꯃꯥꯁꯤꯅ ꯐꯖꯔꯤ ꯈꯨꯐꯖꯁꯤꯒ꯫" ꯇꯣꯝꯄꯣꯛꯅ, "ꯑꯁꯤꯕꯨ ꯃꯥꯒꯤ ꯅꯨꯄꯥꯒ ꯑꯝꯇ ꯈꯥꯏꯅꯔꯣꯏꯗꯣꯏ ꯖꯥꯠꯂꯥ? ꯑꯁ, ꯑꯩꯗꯤ ꯃꯁꯤ ꯅꯨꯄꯤꯁꯦ ꯃꯄꯥꯝꯗꯒ ꯍꯟꯈ꯭ꯔꯦ ꯍꯥꯏꯔꯗꯤ ꯑꯩꯅ ꯁꯣꯏꯗꯅ ꯂꯧꯅꯤ ꯑꯁꯦꯡꯕ꯫" ꯁꯥꯖꯧꯅ, "ꯌꯥꯔꯦ, ꯅꯣꯏꯁꯨ ꯆꯣꯞꯃꯟꯈ꯭ꯔꯦ꯫ ꯃꯧꯅꯤ ꯈꯪꯂꯕꯁꯤꯗ ꯁꯨꯝ ꯍꯟꯖꯤꯟ ꯍꯟꯖꯤꯟ ꯉꯥꯡ ꯂꯩ꯫ ꯂꯥꯎ ꯆꯠꯂꯁꯤ, ꯃꯤ ꯇꯥꯔꯒ ꯏꯀꯥꯏꯕ ꯋꯥꯅꯤ꯫" ꯅꯣꯡꯃꯒꯤ ꯅꯨꯃꯤꯠ ꯑꯃꯗꯁꯨ ꯍꯦꯟꯕꯤꯗꯨ ꯇꯟꯅ ꯇꯟꯅ ꯆꯥꯛꯈꯨꯝ ꯆꯪꯗꯨꯅ ꯆꯥꯛ ꯊꯣꯡꯂꯤ꯫ ꯐꯖꯕꯤꯒꯤ ꯃꯕꯣꯛ ꯁꯅꯥꯊꯣꯏꯒꯅ ꯏꯪꯈꯣꯜꯗ ꯊꯕꯛ ꯁꯨꯗꯨꯅ ꯋꯥꯔꯤ ꯁꯥꯔꯤ꯫ ꯐꯖꯕꯤꯅ, "ꯏꯕꯣꯛ, ꯑꯩꯗꯤ ꯑꯩꯈꯣꯏ ꯃꯥꯒ ꯃꯄꯥꯜ ꯊꯣꯛꯃꯤꯟꯅꯕꯁꯦ ꯇꯜꯂꯕꯅꯤ꯫ ꯄꯥꯈꯪ ꯃꯆꯥ ꯃꯌꯥꯝꯁꯤꯅ ꯑꯩꯉꯣꯟꯗ ꯂꯛꯅꯔꯛꯄꯒꯤ ꯃꯍꯨꯠꯇ ꯏꯃꯥꯗ ꯑꯣꯏꯅ ꯄꯪꯂꯛꯇ ꯂꯛꯅꯔꯛꯏ꯫ ꯃꯥꯒꯤ ꯆꯍꯤ ꯃꯇꯥꯡꯒꯤ ꯃꯃꯥꯟꯅꯕꯤꯁꯤꯡꯗꯤ ꯂꯩꯁꯥꯅꯕ ꯐꯥꯎꯕ ꯌꯥꯎꯔꯝꯈꯤꯅꯤ꯫ ꯃꯥꯅ ꯃꯌꯨꯝꯁꯦ ꯉꯟꯇꯥꯅ ꯄꯥꯟꯁꯤꯜꯂꯕꯅꯤꯅ ꯃꯆꯥꯒ ꯑꯃꯨꯛ ꯂꯩꯁꯥꯕꯤ ꯐꯥꯃꯤꯟꯅꯔꯤꯕ꯫ ꯃꯁꯛ ꯃꯇꯧꯅꯒ ꯐꯖꯔꯦ꯫ ꯑꯁ, ꯏꯕꯣꯛꯇꯤ ꯄꯥꯕꯨ ꯄꯥꯈꯠꯂꯦꯗ꯫ ꯏꯕꯣꯛ, ꯍꯟꯗꯛ ꯑꯩꯈꯣꯏ ꯄꯥꯕ ꯂꯥꯛꯄꯗꯒꯤꯗꯤ ꯌꯨꯝꯗ ꯑꯗꯨꯝ ꯂꯩꯍꯜꯂꯁꯤ꯫ ꯏꯄꯨꯁꯨ ꯌꯨꯝ ꯀꯨꯏꯅ ꯀꯨꯏꯅ ꯊꯥꯗꯣꯛꯑꯒ ꯂꯥꯡꯐꯩꯗ ꯆꯠꯄꯁꯦ ꯆꯠꯍꯜꯂꯒꯨꯝꯁꯤ꯫ ꯌꯨꯝꯁꯤꯗ ꯑꯩꯈꯣꯏ ꯁꯛꯍꯦꯟ ꯅꯠꯇꯅ ꯅꯨꯄꯥ ꯑꯝꯇꯁꯨ ꯂꯩꯕ ꯅꯠꯇꯦ꯫ ꯏꯕꯣꯛꯁꯨ ꯑꯗꯨ ꯈꯜꯂꯤꯕꯅꯤꯅꯦ꯫ ꯅꯨꯄꯤ ꯉꯥꯛꯇ ꯂꯩꯕꯁꯦ ꯑꯃꯝ ꯑꯊꯦꯡꯗ ꯍꯣ ꯍꯥ ꯍꯥꯏꯔꯛꯄꯗ ꯅꯨꯡꯉꯥꯏꯇꯦ꯫ ꯅꯃꯥꯁꯤꯗꯅ ꯈꯤꯇꯪ ꯋꯥꯈꯜ ꯇꯥꯔꯕꯗꯤ ꯈꯔꯁꯨ ꯐꯒꯗꯕ꯫" ꯃꯈꯣꯏꯅ ꯁꯨꯝꯅ ꯉꯥꯡꯅꯔꯤꯉꯩ ꯇꯥꯟꯖꯥꯗꯨꯗ ꯊꯣꯡꯒꯥꯜꯗ ꯃꯤ ꯂꯥꯎꯅꯕꯒꯤ ꯃꯈꯣꯜ ꯇꯥꯏ ꯍꯥꯏꯗꯨꯅ ꯊꯣꯛꯂꯛꯂꯝꯃꯤ꯫ ꯄꯥꯈꯪ ꯃꯆꯥ ꯑꯍꯨꯝ ꯃꯔꯤ ꯍꯦꯟꯕꯤ ꯂꯨꯝꯕ ꯂꯥꯛꯄꯒꯤ ꯈꯠꯅꯔꯤꯕꯅꯤ꯫ ꯄꯥꯈꯪ ꯃꯆꯥ ꯑꯅꯤ ꯍꯦꯟꯕꯤꯒꯤ ꯊꯣꯡꯒꯥꯜꯗ ꯐꯝꯗꯨꯅ ꯋꯥꯔꯤ ꯁꯥꯔꯤ꯫ ꯊꯣꯏꯕꯅ, "ꯑꯁ, ꯑꯩꯈꯣꯏꯅ ꯉꯥꯏꯔꯤꯁꯦ ꯐꯅꯗꯤ ꯀꯨꯏꯔꯦꯗ꯫ ꯁꯨꯛꯊꯣꯛ ꯍꯦꯛ ꯊꯣꯛꯂꯛꯇꯦ ꯑꯋꯣꯏꯕ꯫ ꯆꯠꯂꯁꯤꯕ, ꯉꯥꯏꯕꯗ ꯋꯥꯔꯦ꯫" ꯕꯣꯕꯣꯅ, "ꯉꯥꯏꯈꯣꯍꯦ, ꯀꯩꯅꯣ ꯑꯗꯨ ꯊꯨꯅ ꯆꯠꯅꯤꯡꯉꯤꯗꯨꯕꯣ? ꯅꯈꯣꯡ ꯍꯥꯝꯅꯤꯡꯕꯒ ꯈꯥꯡꯕ ꯉꯝꯗ꯭ꯔꯕꯣ? ꯌꯥꯝꯅ ꯍꯥꯝꯅꯤꯡꯉꯒꯅ ꯃꯣꯏꯗ ꯍꯦꯛꯇ ꯆꯪꯉꯒ ꯍꯥꯝꯃꯨꯔꯁꯤ ꯂꯥꯎꯗꯅ꯫" "ꯑꯦ, ꯀꯌꯥꯗꯅꯣ? ꯅꯠꯇꯦ, ꯄꯥꯈꯪ ꯅꯪꯅ ꯃꯧꯁꯤꯗ ꯑꯁꯨꯛ ꯌꯥꯝ ꯆꯣꯞꯄꯤꯁꯤꯕꯨ ꯅꯃꯥꯏꯗꯨꯕꯨ ꯏꯀꯥꯏꯗ꯭ꯔꯣ? ꯃꯥꯒꯤ ꯅꯨꯄꯥꯒ ꯊꯣꯛꯂꯛꯑꯒ ꯐꯨꯔꯛꯑꯗꯤꯅꯦ, ꯑꯩꯗꯤ ꯃꯤꯃꯥꯡꯗ ꯆꯣꯞꯄꯒ ꯌꯥꯎꯕ ꯉꯝꯃꯔꯣꯏꯀꯣ꯫" "ꯆꯣꯏ, ꯃꯥꯒꯤ ꯅꯨꯄꯥ ꯊꯣꯛꯂꯒꯅ ꯃꯆꯥꯅꯨꯄꯤ ꯁꯪꯕ ꯂꯥꯛꯄ ꯑꯗꯨꯝ ꯃꯥꯟꯖꯁꯅꯤ ꯀꯩꯅꯣ꯫ ꯑꯁꯤꯒꯤꯕꯨ ꯃꯥꯅ ꯋꯥꯔꯤ꯫ ꯑꯁ, ꯅꯪꯁꯨ ꯂꯥꯏꯅꯥꯗꯤ ꯐꯖꯅ ꯍꯦꯟꯖꯤꯜꯂꯤ ꯑꯋꯣꯏꯕ꯫" ꯁꯣꯝꯗ ꯅꯨꯄꯥ ꯑꯍꯨꯝ ꯑꯃꯁꯨ ꯍꯦꯟꯕꯤꯍꯣꯏꯒꯤ ꯊꯣꯡꯒꯥꯜꯗ ꯍꯪꯒꯠ ꯍꯟꯗ ꯆꯠꯇꯨꯅ ꯑꯗꯨꯃꯛ ꯂꯩꯔꯤ꯫ ꯋꯥꯡꯂꯦꯟꯅ, "ꯀꯩꯅꯣ, ꯑꯁꯤꯗꯒꯤ ꯅꯨꯄꯥ ꯑꯅꯤꯁꯤꯅ ꯉꯁꯥꯏꯗꯒꯤ ꯏꯇꯩꯃ ꯍꯦꯟꯕꯤꯍꯣꯏꯒꯤ ꯊꯣꯡꯒꯥꯜꯁꯤꯗ ꯌꯦꯡꯂꯒ ꯐꯝꯃꯤꯁꯤꯕꯣ? ꯅꯠꯇꯦ, ꯃꯈꯣꯏꯒꯤꯁꯤꯕꯨ ꯃꯃꯥ ꯂꯨꯝꯕ ꯂꯥꯛꯂꯤꯕ ꯖꯥꯠꯂꯥ? ꯅꯠꯇ꯭ꯔꯒ ꯃꯆꯥ ꯂꯨꯝꯃꯤ ꯖꯥꯠꯂꯣ?" ꯄꯥꯛꯄꯅ, ꯈꯪꯗꯦꯗ, ꯑꯩꯅ ꯈꯟꯕꯗꯗꯤ ꯃꯃꯥ ꯂꯨꯝꯕ ꯂꯥꯛꯄ ꯑꯣꯏꯔꯝꯗꯧ ꯃꯥꯜꯂꯤꯀꯣ꯫ ꯍꯥꯏꯗꯤ ꯑꯩꯈꯣꯏꯁꯨ ꯑꯣꯏꯔꯤꯕꯅꯤꯅ꯫" ꯆꯥꯎꯕꯅ, "ꯑꯩꯗꯤ ꯇꯟꯕꯨ ꯇꯜꯂꯦꯗ ꯏꯇꯥꯎ ꯋꯥꯡꯂꯦꯟ꯫ ꯆꯠꯂꯁꯤꯕ꯫ ꯃꯤ ꯃꯥꯡꯗ ꯏꯆꯣꯞ ꯑꯃꯨꯛ ꯆꯣꯞꯅꯗꯅ꯫ ꯏꯇꯩꯃ ꯍꯦꯟꯕꯤ ꯃꯁꯥꯅ ꯌꯥꯔꯒ ꯀꯣꯏꯅꯔꯒ ꯂꯥꯛꯄꯅꯤ ꯍꯥꯏꯕ ꯑꯣꯏꯔꯕꯗꯤ ꯐꯕ, ꯑꯗꯨꯁꯨ ꯅꯠꯇꯦ꯫" "ꯍꯩ, ꯑꯄꯪꯕ, ꯃꯁꯥꯅ ꯌꯥꯔꯛꯅꯕꯅꯤꯅꯦ ꯑꯩꯈꯣꯏꯅ ꯃꯐꯝꯁꯤꯗ ꯁꯪꯕ ꯂꯥꯛꯂꯤꯕꯁꯦ꯫ ꯃꯁꯤꯗꯒꯤ ꯅꯨꯄꯥꯁꯤꯡꯁꯤꯅ ꯃꯔꯣꯟ ꯌꯦꯡꯅꯤꯡꯗꯕꯅꯦ꯫" ꯄꯥꯛꯄꯅ ꯆꯪꯁꯤꯜꯂꯒ ꯌꯥꯝꯅ ꯌꯦꯡꯂꯤꯕ ꯃꯃꯤꯠꯁꯤꯗ ꯀꯤꯟ ꯑꯃꯃꯝ ꯄꯤꯔꯨꯁꯦ ꯍꯥꯏꯕ꯭ꯔꯣ? ꯋꯥꯡꯂꯦꯟꯅ, "ꯑꯦ, ꯌꯥꯏꯅꯦ꯫ ꯑꯗꯨꯅꯤꯅꯦ ꯑꯩꯅ ꯉꯁꯥꯏꯗꯩ ꯄꯥꯝꯃꯤꯁꯦ꯫ ꯂꯥꯛꯑꯣ, ꯍꯦꯛꯇ ꯍꯧꯔꯁꯤ꯫" ꯆꯥꯎꯕꯅ, "ꯑꯁ, ꯋꯥꯊꯤ ꯇꯧꯅꯨꯀꯣ꯫ ꯀꯩꯅꯣ, ꯃꯤ ꯃꯥꯡꯗ ꯏꯀꯥꯏꯕ ꯊꯕꯛ꯫" ꯉꯥꯡꯂꯤꯕꯗꯨ ꯇꯥꯗꯅ ꯋꯥꯡꯂꯦꯟ ꯑꯃꯗꯤ ꯄꯥꯛꯄ ꯃꯈꯣꯏ ꯑꯅꯤ ꯊꯣꯏꯕꯒ ꯕꯣꯕꯣꯒꯒꯤ ꯃꯅꯥꯛꯇ ꯆꯪꯁꯤꯜꯂꯛꯂꯝꯃꯤ꯫ ꯄꯥꯛꯄꯅ, "ꯍꯦ, ꯅꯈꯣꯏꯅꯤ ꯉꯁꯥꯏꯗꯩ ꯌꯦꯡꯂꯤꯕꯗꯣ ꯀꯅꯥꯗꯅꯣ ꯍꯥ?" ꯊꯣꯏꯕꯅ, "ꯍꯥ, ꯑꯩꯈꯣꯏꯕꯨꯔꯥ? ꯏꯌꯥꯝꯕ, ꯑꯩꯈꯣꯏ ꯃꯤ ꯑꯃ ꯁꯨꯝ ꯏꯆꯝ ꯆꯝꯅ ꯉꯥꯏꯖꯕꯅꯤ꯫" ꯋꯥꯡꯂꯦꯟꯅ, "ꯀꯩꯅꯣ ꯆꯝꯕꯗꯤ? ꯍꯥ? ꯆꯝꯕꯗꯤ ꯀꯩꯅꯣꯕ? ꯅꯣꯏꯅ ꯉꯁꯥꯏꯗꯒꯤ ꯌꯦꯡꯂꯤꯕꯗꯨ ꯍꯦꯟꯕꯤ ꯅꯠꯇ꯭ꯔꯣ?" ꯕꯣꯕꯣꯅ, "ꯍꯣꯏ, ꯃꯥꯅꯤ꯫ ꯑꯗꯣ ꯏꯌꯥꯝꯕꯅꯤꯅ ꯑꯃꯨꯛꯇ ꯀꯧꯊꯣꯛꯄꯤꯔꯛꯀꯦꯔꯣ? ꯑꯩꯈꯣꯏ ꯉꯁꯥꯏꯗꯒꯤ ꯃꯥ ꯉꯥꯏꯕꯒꯤ ꯐꯝꯕꯗ ꯅꯨꯡꯁꯪ ꯊꯨꯡꯗꯧꯔꯦ꯫" ꯋꯥꯡꯂꯦꯟꯅ, "ꯀꯔꯤ? ꯑꯩ ꯐꯥꯎꯗ ꯎꯅꯤꯡ ꯎꯅꯤꯡꯅ ꯉꯁꯥꯏꯗꯒꯤ ꯊꯣꯛꯂꯛꯇꯕꯒꯤ ꯋꯥꯅ ꯈꯥꯡꯂꯤ꯫ ꯑꯗꯨꯒ ꯅꯪꯅ ꯑꯩꯉꯣꯟꯗꯒ ꯃꯥ ꯀꯧꯊꯣꯔꯛꯎ ꯀꯥꯏꯅ ꯍꯥꯏꯔꯤꯕ?" ꯕꯣꯕꯣꯅ, "ꯏꯌꯥꯝꯕ, ꯎꯅꯤꯡ ꯎꯅꯤꯡ ꯂꯩꯔꯕꯅꯤꯅ ꯀꯧꯊꯣꯛꯄ ꯆꯪꯕꯗ ꯑꯗꯨꯝ ꯎꯔꯅꯤ꯫ ꯏꯌꯥꯝꯕꯒꯤ ꯑꯋꯥꯕꯁꯨ ꯀꯣꯛꯑꯅꯤ, ꯑꯩꯈꯣꯏꯒꯤ ꯑꯋꯥꯕꯁꯨ ꯀꯣꯛꯑꯅꯤ꯫ ꯑꯗꯨꯅ ꯀꯧꯊꯣꯔꯛꯑꯣ ꯀꯩꯗꯧꯒꯦ?" "ꯃꯁꯤ ꯌꯥꯝ ꯎꯁꯤꯠꯇꯦꯅꯦ꯫ ꯅꯪ ꯈꯪꯕ꯭ꯔꯥ ꯑꯗꯨꯗꯤ? ꯍꯥ? ꯈꯪꯕ꯭ꯔꯥꯗꯣ? ꯑꯌꯣ, ꯑꯌꯣ, ꯅꯥꯇꯣꯟ ꯀꯥꯏꯔꯦ꯫" ꯊꯣꯏꯕꯅ, "ꯏꯌꯥꯝꯕ, ꯐꯨꯒꯦꯁꯨ ꯃꯥꯗꯪ ꯐꯨꯕꯤꯌꯨ꯫ ꯑꯩꯗꯤ ꯌꯥꯎꯕꯤꯔꯒꯅꯨ꯫ ꯅꯨꯄꯤꯗꯨꯁꯨ ꯑꯩꯗꯤ ꯎꯖꯅꯤꯡꯗꯦ꯫" ꯄꯥꯛꯄꯅ, "ꯀꯔꯤ ꯎꯅꯤꯡꯗꯕ? ꯅꯪꯁꯨ ꯀꯥꯎꯒꯦ꯫ ꯑꯌꯣ! ꯑꯩꯉꯣꯟꯗꯒ ꯀꯥꯎꯏꯅꯦ꯫ ꯃꯥꯁꯨ ꯃꯀꯣꯛꯁꯤꯗ ꯆꯣꯡꯈꯠꯂꯒ ꯑꯃꯨꯛꯇꯪ ꯁꯨꯗꯔꯝꯒꯦꯗ꯫ ꯍꯩ! ꯍꯩ! ꯅꯨꯡꯉꯥꯏꯕ꯭ꯔꯥ?" ꯄꯥꯛꯄꯅ, "ꯑꯌꯣ ꯃꯥ! ꯀꯩꯅꯣ? ꯇꯟꯇꯟ ꯄꯥꯏꯔꯦ꯫ ꯃꯤꯠꯀꯥꯁꯦ ꯀꯔꯤꯝꯇ ꯎꯗ꯭ꯔꯦ꯫" ꯊꯣꯏꯕꯅ, "ꯏꯇꯥꯎ ꯕꯣꯕꯣ, ꯑꯩ ꯆꯦꯜꯂꯦ꯫ ꯅꯪ ꯐꯨꯕ ꯂꯣꯏꯔꯒ ꯆꯦꯜꯂꯛꯑꯣꯀꯣ꯫ ꯑꯩꯈꯣꯏ ꯑꯅꯤꯃꯛ ꯃꯤꯅ ꯐꯨꯈ꯭ꯔꯗꯤ ꯍꯣꯔꯦꯟ ꯌꯨꯝ ꯍꯟꯕꯗ ꯐꯔꯛ ꯇꯥꯔꯅꯤꯕ꯫ ꯑꯗꯨꯅ ꯑꯩ ꯑꯁ꯭ꯋꯥꯏꯗ ꯉꯥꯏꯍꯥꯛ ꯂꯩꯒꯦ꯫" ꯕꯣꯕꯣꯅ, "ꯑꯌꯣ, ꯀꯥꯎꯔꯛꯀꯅꯨꯍꯦ꯫ ꯏꯇꯥꯎ ꯊꯣꯏꯕ, ꯂꯥꯛꯃꯤꯟꯅꯔꯒ ꯑꯗꯨꯛ ꯌꯥꯝ ꯄꯨꯛꯆꯦꯜ ꯄꯤꯛꯄ꯫ ꯍꯦ, ꯅꯪꯁꯨ ꯅꯈꯖꯥꯏꯗꯨꯗ ꯑꯩꯅ ꯌꯥꯁꯤꯅ ꯍꯦꯛꯇ ꯆꯤꯛꯀꯦ꯫ ꯋꯥꯡꯂꯦꯟꯅ, "ꯑꯌꯣ, ꯀꯩꯅꯣꯅꯦ, ꯃꯤꯒꯤ ꯈꯖꯥꯏꯗꯒ ꯃꯌꯥꯁꯤ ꯍꯦꯛꯇ ꯆꯤꯛꯏꯅꯦ꯫ ꯅꯥꯏꯅꯦ, ꯊꯥꯗꯣꯛ꯫ ꯅꯨꯄꯥ ꯑꯣꯏꯔꯒ ꯐꯨꯅꯕꯤ ꯀꯤꯕ꯭ꯔꯣ, ꯍꯥ?" ꯆꯥꯎꯕꯅ, "ꯑꯁ, ꯏꯇꯥꯎ, ꯀꯩꯅꯣ ꯅꯣꯏ ꯇꯧꯔꯤꯗꯨꯕꯣ? ꯏꯆꯦ, ꯊꯥꯗꯣꯛꯅꯧ ꯑꯝꯇ꯫ ꯅꯣꯏꯁꯤꯅ ꯂꯩꯀꯥꯏ ꯋꯥꯊꯣꯛ ꯑꯣꯏꯅꯕ ꯊꯕꯛ ꯌꯥꯝ ꯁꯤꯜꯂꯤꯀꯣ꯫" ꯑꯁꯨꯝꯅ ꯃꯈꯣꯏꯅ ꯈꯠꯅꯔꯤꯕꯗꯨ ꯇꯥꯔꯗꯨꯅ ꯐꯖꯕꯤꯒ ꯃꯕꯣꯛꯀꯁꯨ ꯊꯣꯛꯂꯛꯄꯅꯤ꯫ ꯁꯅꯥꯊꯣꯏꯅ, "ꯍꯦ, ꯑꯉꯥꯡꯁꯥ, ꯀꯔꯤꯅꯣꯅꯦ? ꯅꯈꯣꯏꯅ ꯄꯪꯊꯤꯟꯗ ꯊꯤꯅꯩ, ꯄꯪꯀꯥꯎꯗ ꯀꯥꯎꯅꯩ, ꯁꯤꯅꯕ ꯇꯥꯔꯦꯅꯦꯍꯦ꯫" ꯐꯖꯕꯤꯅ, "ꯑꯕꯣꯛ, ꯑꯁꯤꯒꯤ ꯅꯨꯄꯥꯁꯤꯡꯁꯦ ꯑꯩ ꯂꯣꯏꯅ ꯃꯁꯛ ꯈꯪꯉꯤ꯫ ꯑꯩꯈꯣꯏ ꯏꯃꯥꯗ ꯄꯥꯝꯃꯦꯅ ꯑꯗꯨꯝ ꯍꯥꯏꯕꯅꯤ꯫ ꯏꯃꯥꯅꯁꯨ ꯅꯣꯛꯐꯦꯠ ꯅꯣꯛꯐꯦꯠꯇꯪ ꯑꯗꯨꯝ ꯇꯧꯏ꯫ ꯊꯤꯅ ꯆꯩꯌꯨ ꯁꯨꯡꯌꯥ ꯌꯥꯗꯦ꯫" "ꯀꯔꯤ? ꯃꯧ ꯄꯥꯝꯕ ꯅꯨꯄꯥ ꯉꯥꯛꯇꯅꯦꯕ ꯑꯁꯦ? ꯃꯁꯤꯗꯤ ꯁꯝꯕꯜꯁꯦ ꯊꯨꯗꯦꯛꯂꯒꯅꯦ, ꯑꯐꯪ ꯑꯐꯪꯕ ꯍꯦꯛꯇ ꯁꯥꯟꯊꯔꯒꯦꯗ꯫ ꯍꯦ! ꯈꯪꯕ꯭ꯔꯥ ꯅꯣꯏ?" ꯋꯥꯡꯂꯦꯟꯅ, "ꯑꯣꯏꯃꯥ! ꯑꯁ, ꯑꯩ ꯁꯤꯔꯦ! ꯀꯣꯛꯀꯁꯦ ꯇꯪꯈꯥꯏ ꯑꯃ ꯇꯥꯎꯔꯕ ꯀꯩꯅꯣꯝ ꯇꯧꯔꯦ꯫ ꯆꯦꯜꯂꯦꯍꯦ! ꯑꯁ, ꯇꯥꯍꯧꯔꯁꯨꯅꯦ, ꯑꯩ ꯀꯣꯟꯅ ꯈꯨꯟꯖꯔꯒꯦ꯫" ꯃꯁꯨ ꯃꯕꯦꯟ ꯑꯗꯨꯁꯨ ꯉꯥꯡ ꯉꯥꯡꯗꯅ ꯆꯪꯂꯛꯏ꯫ "ꯍꯩ, ꯃꯧ, ꯇꯥꯕ꯭ꯔꯥ? ꯊꯣꯛꯂꯛꯎ ꯂꯥꯎ ꯁꯤꯗ꯫ ꯅꯪꯅꯦ, ꯋꯥꯔꯤ ꯆꯞ ꯆꯥꯕꯤ ꯑꯃ ꯁꯥꯁꯤ ꯂꯥꯎꯑꯣ꯫" ꯀꯧꯁꯨ ꯀꯧꯈ꯭ꯔ ꯄꯣꯠꯅꯤ ꯃꯁꯤꯒꯤ ꯍꯅꯨꯕꯤꯁꯤꯃ꯫ ꯀꯔꯤ ꯑꯃꯨꯛ ꯍꯥꯏꯒꯦ ꯍꯥꯏꯅꯣ ꯈꯪꯗꯦꯕ꯫ "ꯀꯩꯅꯣ ꯏꯃꯥ, ꯆꯥꯛ ꯑꯃꯨꯛ ꯂꯥꯝꯂꯕ꯭ꯔꯣ? ꯆꯥꯛꯀ ꯂꯣꯏꯗ꯭ꯔꯤ, ꯄꯪꯀꯧ ꯀꯧꯔꯛꯀꯅꯨ꯫" "ꯍꯦ, ꯆꯥꯛꯀ ꯂꯥꯏꯔꯤ, ꯁꯤꯗ ꯊꯣꯛꯂꯛꯎ ꯂꯥꯎꯅꯦ꯫" "ꯀꯩꯅꯣ, ꯀꯩ ꯍꯥꯏꯒꯦ ꯍꯥꯏꯅꯣ? ꯆꯥꯛꯀ ꯊꯣꯡꯐꯝ ꯈꯪꯗꯦꯕ꯫" "ꯏꯕꯦꯝꯃ, ꯃꯧ ꯅꯆꯥ ꯂꯩꯁꯥꯕꯤ ꯐꯥꯔꯕꯤ ꯅꯪꯒꯤ ꯍꯥꯛꯇꯛꯇꯅꯦ ꯂꯩꯀꯥꯏ ꯋꯥꯊꯣꯛ ꯑꯣꯏꯒꯗꯧꯔꯦꯅꯦ꯫ ꯏꯃꯥꯏꯁꯦ ꯃꯤꯃꯥꯡꯗ ꯄꯨꯔꯒ ꯆꯠꯄ ꯉꯝꯂꯣꯏꯗꯧꯔꯦꯕ꯫" "ꯀꯩꯗꯧꯔꯒꯦ ꯏꯃꯥ? ꯄꯉꯥꯡꯗ ꯉꯥꯡꯉꯤ꯫ ꯈꯨꯠ ꯁꯥꯒꯁꯤꯅ ꯃꯔꯣꯜ ꯑꯃ ꯂꯣꯏꯔꯦ ꯑꯃꯨꯛꯇꯣꯏꯕ꯫ ꯆꯥꯛ ꯑꯃꯨꯛ ꯊꯣꯡ, ꯌꯣꯡꯆꯥꯛ ꯑꯃꯨꯛ ꯈꯦꯠ, ꯂꯣꯏ ꯆꯦꯈꯥꯏꯔꯦ꯫ ꯃꯤꯒꯤ ꯃꯃꯥꯡꯗ ꯇꯤꯡꯊꯣꯛꯄꯒ ꯏꯀꯥꯏꯔꯦꯕ꯫" "ꯇꯥꯅꯤꯡꯗꯦ, ꯇꯨꯃꯤꯟ ꯂꯩꯌꯨꯅꯦ꯫ ꯀꯔꯤꯅꯦꯅ ꯉꯥꯡꯂꯤꯕꯅꯣ? ꯍꯅꯨꯔꯕ ꯅꯪꯅ, ꯅꯠꯇꯦ, ꯍꯧꯖꯤꯛꯄꯨ ꯅꯆꯥ ꯂꯩꯁꯥꯕꯤ ꯐꯥꯔꯕꯤ ꯃꯧ ꯅꯪꯕꯨ ꯂꯨꯝꯕ ꯂꯥꯛꯄ ꯅꯨꯄꯥ ꯈꯠꯅꯔꯛꯂꯤꯕꯁꯤꯕꯨ, ꯍꯩ, ꯀꯃꯥꯏꯅ ꯇꯧꯔꯤꯅꯣ ꯍꯥꯏꯕꯅꯤ ꯃꯁꯤꯕꯣ?" "ꯀꯩꯅꯣ ꯏꯃꯥ, ꯀꯅꯥ ꯂꯥꯛꯀꯦ? ꯑꯩꯗꯤ ꯈꯪꯗꯦ꯫" "ꯇꯧꯅꯨ, ꯇꯧꯅꯨ꯫ ꯑꯣꯏꯕ ꯌꯥꯒꯗꯕ ꯍꯥꯏꯕ ꯑꯃ ꯂꯩꯕꯅꯤꯀꯣ, ꯑꯗꯨꯒꯅꯦ, ꯌꯥꯔꯣꯏꯗꯕ ꯍꯥꯏꯕ ꯑꯃꯁꯨ ꯂꯩꯕꯅꯤ꯫ ꯋꯥꯈꯜ ꯃꯨꯟꯅ ꯈꯜꯂꯨꯀꯣ꯫" "ꯑꯁ, ꯏꯃꯥ, ꯑꯩ ꯀꯩꯝ ꯇꯧꯗꯦꯕ꯫ ꯀꯩꯗꯧꯔꯒꯦ ꯑꯩꯕꯣ?" "ꯀꯔꯤ ꯇꯧꯗꯅꯤ? ꯅꯨꯄꯥ ꯃꯆꯥꯁꯤꯡꯁꯤꯅ ꯊꯣꯡꯒꯥꯜꯁꯤꯗ ꯑꯁꯨꯝꯅ ꯈꯠꯅ ꯆꯩꯅ ꯇꯧꯕ, ꯅꯪꯒꯤ ꯅꯇꯨꯡ ꯏꯜꯂꯛꯂꯤꯕꯁꯦ ꯀꯌꯥꯝꯗꯤ ꯌꯥꯝꯃꯦ, "ꯍꯥ? ꯏꯃꯥ, ꯑꯗꯨꯕꯨ ꯑꯩꯅ ꯏꯟꯅꯔꯣ ꯍꯥꯏꯕ꯭ꯔꯣ? ꯃꯤ ꯃꯣꯏ ꯃꯁꯥꯅ ꯏꯟꯅꯖꯔꯛꯄꯗꯨꯕꯨ꯫ ꯑꯗꯨꯕꯨ ꯑꯩꯒꯤ ꯀꯔꯤ ꯏꯔꯥꯜꯅꯣ ꯏꯃꯥ?" "ꯍꯩ, ꯅꯪ ꯁꯤ ꯃꯧꯅꯤꯅꯦ꯫ ꯅꯪꯅ ꯀꯩꯁꯨ ꯇꯧꯗꯦ ꯍꯥꯏꯔꯕꯁꯨ, ꯈꯨꯜꯒꯤ ꯑꯎꯕ ꯃꯤꯁꯤꯡꯅ ꯎꯔꯒ ꯅꯈꯣꯏꯕꯨ ꯆꯨꯝꯅ ꯈꯟꯕ ꯉꯝꯒꯗꯧꯔꯤꯕ꯭ꯔꯣ? ꯍꯥ? ꯆꯨꯝꯅ ꯈꯟꯕ ꯉꯝꯒꯗ꯭ꯔꯥ ꯍꯥꯏꯕ?" "ꯑꯁ, ꯈꯪꯗ꯭ꯔꯦꯗ ꯑꯩꯁꯨ꯫" ꯐꯖꯕꯤꯅ, "ꯏꯃꯥꯗꯗꯤ ꯃꯤꯅ ꯑꯗꯨꯝ ꯂꯛꯅꯔꯛ ꯇꯥꯕ꯫ ꯂꯝꯕꯤ ꯆꯠꯄꯗ ꯅꯨꯄꯥꯁꯤꯡꯅ ꯂꯛꯅꯔꯛꯂꯕꯁꯨ ꯏꯃꯥꯗꯤ ꯑꯗꯨꯝ ꯅꯣꯛꯐꯦꯠ ꯅꯣꯛꯐꯦꯠ ꯇꯧꯔꯒ ꯂꯩꯔꯤꯗꯨꯗꯤ꯫" "ꯑꯦ, ꯍꯩ, ꯑꯉꯥꯎꯕꯤ! ꯃꯤꯅ ꯐꯖꯩ ꯍꯥꯏꯔꯛꯄꯗꯨꯕꯨ ꯅꯣꯛꯇ꯭ꯔꯗꯤ ꯑꯩ ꯀꯞꯀꯗ꯭ꯔꯣ, ꯍꯥ? ꯀꯩꯅꯣ, ꯀꯔꯤꯅꯣ ꯈꯪꯗꯦꯕ꯫ ꯏꯃꯥ ꯁꯥꯕ ꯍꯩꯈ꯭ꯔ ꯄꯣꯠꯅꯤ, ꯀꯣꯏꯁꯦꯟ ꯍꯦꯛ ꯁꯦꯟꯅꯔꯗꯅ꯫ ꯏꯃꯥꯅ ꯏꯃꯥ ꯑꯣꯏꯗ꯭ꯔꯗꯤ ꯑꯩꯅ ꯏꯃꯥ ꯁꯥꯔꯒ ꯏꯃꯥꯁꯦ ꯑꯗꯨꯝ ꯁꯦꯟꯅꯕ ꯇꯥꯕ꯫" "ꯍꯩ, ꯌꯥꯔꯦ꯫ ꯑꯗꯨꯒꯅꯦ, ꯃꯇꯨꯡ ꯃꯅꯥꯎ ꯑꯩꯉꯣꯟꯗ ꯁꯤꯒꯨꯝꯕ ꯄꯥꯎꯁꯦ ꯍꯦꯛ ꯇꯥꯍꯜꯂꯛꯄ ꯑꯩꯕꯨꯅꯦ ꯐꯠꯇꯦ ꯍꯥꯏꯅꯨꯀꯣ꯫ ꯅꯈꯣꯏꯒꯤ ꯌꯨꯝꯒꯤ ꯇꯥꯗꯒ ꯏꯅꯝꯃꯒꯗꯣ ꯀꯧꯔꯒ ꯍꯦꯛꯇ ꯋꯥꯔꯤ ꯁꯥꯟꯅꯒꯗꯕꯅꯤ ꯑꯩꯗꯤ꯫" ꯄꯦꯜꯂꯦ ꯍꯥꯏꯁꯤꯅꯤ꯫ ꯑꯩꯅ ꯀꯩꯗꯧꯔꯗꯅ? ꯃꯤꯅ ꯂꯛꯅꯖꯔꯛꯄꯗꯨꯕꯨ ꯑꯩꯅ ꯆꯣꯡꯁꯤꯜꯂꯒ ꯐꯨꯔꯁꯨ ꯍꯥꯏꯔ ꯈꯪꯗꯦꯃꯤ꯫ ꯑꯗꯨꯁꯨ ꯑꯃꯨꯛ ꯉꯥꯡꯉꯤꯅꯦ꯫ ꯉꯥꯡꯕꯤꯅꯤ ꯑꯗꯨꯁꯨ ꯑꯃꯨꯛ꯫ ꯃꯌꯥꯝꯅ ꯐꯖꯅ ꯀꯩꯁꯨ ꯉꯥꯡꯅꯔꯣꯏꯕ, ꯅꯨꯄꯤꯅ ꯅꯨꯄꯥ ꯐꯨꯔꯦ ꯍꯥꯏꯗꯅ꯫ ꯍꯦꯟꯕꯤꯗꯨ ꯉꯥꯡ ꯉꯥꯡꯗꯨꯅ ꯏꯃꯨꯡꯗ ꯆꯪꯈꯤꯔꯝꯃꯤ꯫ ꯁꯅꯥꯊꯣꯏꯗꯨ ꯃꯁꯨ ꯅꯨꯄꯤꯗ ꯑꯃꯨꯛ ꯑꯣꯟꯁꯤꯜꯂꯛꯂꯝꯃꯤ꯫ "ꯅꯄꯥꯗꯣ ꯍꯟꯗꯛ ꯍꯞꯇꯥꯁꯤꯗꯒ ꯂꯥꯛꯇ꯭ꯔꯕꯗꯤ ꯏꯕꯣꯛ ꯆꯠꯇꯨꯅꯅꯦ ꯅꯄꯨꯒ ꯃꯈꯣꯏ ꯑꯅꯤ ꯀꯧꯔꯨꯔꯒꯦ, ꯑꯗꯨꯒ ꯌꯨꯝꯁꯤꯗ ꯂꯦꯡꯗꯅ ꯂꯩꯅꯕ꯫ ꯑꯗꯨꯒꯅꯦ, ꯃꯔꯛꯁꯤꯗ ꯅꯪ ꯅꯃꯥꯁꯤ ꯁꯦꯟꯅꯕ ꯇꯣꯛꯄꯗꯤ ꯌꯥꯗꯦꯀꯣ꯫" "ꯍꯣꯏ ꯑꯕꯣꯛ꯫" ꯅꯨꯃꯤꯠ ꯈꯔꯒꯤ ꯃꯇꯨꯡꯅꯤ꯫ ꯍꯦꯟꯕꯤꯒ ꯐꯖꯕꯤꯒ ꯉꯁꯤꯁꯨ ꯀꯩꯊꯦꯜꯗꯒꯤ ꯉꯥ ꯂꯩꯔꯨꯁꯤ ꯍꯥꯏꯗꯨꯅ ꯊꯣꯔꯛꯂꯝꯃꯤ꯫ ꯃꯗꯨꯗ ꯃꯈꯣꯏꯒꯤ ꯈꯨꯜꯒꯤ ꯅꯨꯄꯤ ꯃꯔꯤ ꯂꯣꯟꯕ ꯇꯨꯅꯥꯟꯕꯗꯨ ꯊꯦꯡꯅꯔꯝꯃꯤ꯫ "ꯑꯦ, ꯑꯁꯤꯗꯤ ꯑꯩꯈꯣꯏ ꯈꯨꯜꯒꯤ ꯈ꯭ꯋꯥꯏꯗꯒꯤ ꯃꯁꯛ ꯃꯇꯧ ꯐꯖꯕꯤ ꯃꯧꯗꯨꯅꯤꯅꯦ꯫ ꯑꯩꯅ ꯅꯨꯄꯤ ꯃꯔꯤ ꯊꯤꯕꯗꯤ ꯃꯥꯒꯤ ꯃꯈꯖꯥꯏ ꯅꯥꯝꯃ ꯐꯪꯕ ꯐꯥꯎ ꯑꯝꯇ ꯌꯥꯎꯗꯦ꯫ ꯅꯨꯄꯤꯅꯤ ꯀꯥꯏꯅ ꯃꯈꯣꯡ ꯁꯥꯡꯕ ꯃꯥꯟꯅꯗꯕꯤ ꯁꯦꯛ ꯁꯦꯛꯇꯅ ꯆꯠꯄꯤꯋꯣ, ꯃꯅꯥ ꯇꯥꯊꯤꯕꯤꯋꯣ, ꯃꯃꯤꯠ ꯁꯦꯞꯄꯤꯋꯣ꯫ ꯅꯨꯃꯤꯗꯥꯡꯗꯒ ꯅꯣꯛꯂꯛꯄꯗꯤ ꯀꯤꯕꯨ ꯀꯤꯅꯦ꯫ ꯏꯆꯥ ꯀꯞꯄꯗꯣ ꯃꯃꯥꯅ ꯊꯦꯝꯕꯗ ꯃꯃꯥꯒꯤ ꯃꯁꯛ ꯎꯕꯗ ꯍꯦꯟꯅ ꯀꯞꯄꯤꯕꯅꯦ ꯋꯥꯅꯦ꯫" ꯐꯖꯕꯤꯅ, "ꯃꯁꯤꯒꯤ ꯇꯨꯂꯣꯟꯕ, ꯅꯥꯟꯗꯤ ꯅꯥꯟꯗꯕ ꯇꯨꯅꯥꯟꯕꯁꯦ ꯑꯃꯨꯛ ꯂꯩꯔꯦ, ꯀꯧꯔꯛꯑꯅꯤ ꯑꯃꯨꯛ ꯑꯁꯤꯅ꯫" ꯍꯥꯏꯕꯒ ꯇꯧꯕꯒ ꯇꯨꯅꯥꯟꯕꯗꯨ ꯃꯃꯥ ꯃꯆꯥꯗꯨꯗ ꯑꯣꯟꯁꯤꯟꯗꯨꯅ ꯀꯧꯔꯛꯂꯝꯃꯤ꯫ "ꯏꯆꯜ ꯍꯦꯟꯕꯤ, ꯀꯥꯏ ꯆꯠꯇꯣꯏꯅꯣ ꯅꯪꯕꯣ?" "ꯇꯥꯗ, ꯀꯩꯊꯦꯜ ꯐꯥꯎꯕꯗ ꯉꯥ ꯃꯆꯥ ꯑꯃ ꯂꯩꯔꯨꯒꯦꯅ ꯁꯨꯝ ꯊꯣꯛꯂꯛꯂꯤꯕꯅꯤ꯫" "ꯏꯆꯜꯒꯤ ꯅꯕꯨꯡꯅ ꯉꯥ ꯆꯔꯥꯗꯣ ꯃꯀꯣꯛ ꯂꯩꯊꯣꯛꯑꯝꯃꯒ ꯂꯣꯏꯔꯦ ꯀꯩꯅꯣ꯫" ꯐꯖꯕꯤꯅ, "ꯌꯥꯔꯅꯤ ꯈꯨꯔꯥ, ꯑꯩꯈꯣꯏꯒꯤꯁꯨ ꯁꯦꯜ ꯌꯥꯎꯖꯔꯤ, ꯁꯤꯅ ꯁꯨꯝ ꯂꯩꯖꯒꯦ꯫ ꯌꯥꯝꯅ ꯁꯦꯜ ꯄꯥꯏꯕꯒꯨꯝ ꯁꯥꯕꯤꯔꯅꯨ, ꯆꯤꯔꯥꯏ ꯃꯇꯥꯁꯤꯒ꯫" "ꯍꯩꯃꯥ, ꯏꯆꯥꯅꯨꯄꯤꯁꯤꯗꯤ ꯌꯥꯝ ꯁꯧꯒꯜꯂꯤꯗꯅ꯫ ꯑꯩꯗꯤ ꯅꯍꯥꯟ ꯃꯈꯩ ꯈꯪꯗꯦꯅꯦ꯫" "ꯃꯇꯥꯡ ꯃꯇꯥꯡꯅꯅꯤ꯫" "ꯌꯥꯔꯦꯍꯦ, ꯀꯌꯥ ꯍꯦꯟꯖꯤꯜꯂꯤ꯫ ꯑꯉꯥꯡꯅꯅꯦ ꯍꯩꯄꯥ ꯏꯁꯥ ꯁꯥꯗꯅ꯫ ꯑꯍꯜꯅ ꯍꯥꯏꯕꯅꯤꯁꯨ ꯈꯪꯉꯣꯏ, ꯑꯉꯥꯡꯅ ꯍꯥꯏꯕꯅꯤꯁꯨ ꯈꯪꯉꯣꯏ꯫ ꯌꯥꯎ ꯌꯥꯎꯏꯃꯤ꯫" "ꯏꯃꯥ, ꯌꯥꯔꯦ, ꯆꯠꯂꯁꯤ ꯂꯥꯛꯑꯣ꯫" ꯍꯦꯟꯕꯤꯅ, "ꯇꯥꯗ ꯇꯨꯅꯥꯟꯕ, ꯆꯠꯂꯨꯈꯤꯒꯦꯀꯣ꯫" "ꯍꯦꯟꯕꯤ, ꯅꯣꯡꯃꯗꯤ ꯅꯪ ꯇꯥꯗ ꯍꯣꯏꯁꯨ ꯁꯤꯡꯖꯨ ꯕꯣꯔꯥ ꯀꯥꯏꯗꯣ ꯂꯩꯍꯟꯕꯤꯕ ꯌꯥꯕꯅꯤꯀꯣ꯫" ꯐꯖꯕꯤꯅ, "ꯃꯁꯤꯒꯤ ꯅꯨꯄꯥ ꯃꯇꯨ ꯂꯣꯏꯔꯤꯈꯩ ꯄꯦꯟꯗꯕꯤꯁꯦ, ꯃꯁꯤꯗ ꯂꯝꯁꯤ ꯁꯤꯔꯗꯤ ꯍꯦꯛ ꯄꯦꯜꯂꯗꯧꯅꯤ꯫ ꯃꯆꯥ ꯏꯁꯨ ꯌꯥꯎꯔꯤꯕꯁꯤꯗ ꯏꯃꯥꯗꯒ ꯏꯔꯥꯡ ꯇꯧꯔꯛꯇꯅ ꯈꯪꯅꯤꯕ, ꯑꯩꯅ ꯄꯥꯕꯗ ꯍꯥꯏꯗꯣꯛꯀꯦꯕ꯫ ꯅꯪ ꯇꯥꯗ ꯍꯣꯏꯁꯦ ꯁꯦꯜꯒꯗꯤ ꯃꯔꯥꯡ ꯀꯥꯏꯅ ꯄꯥꯏꯕꯖꯥꯠꯅꯤꯗ꯫" ꯐꯖꯕꯤꯅ, "ꯈꯨꯔꯥ, ꯅꯪꯒꯤ ꯁꯦꯜꯁꯤꯡꯗꯨꯅ ꯏꯗꯣꯝꯆꯥ ꯃꯔꯤꯒꯤ ꯃꯆꯥ ꯃꯌꯥꯝꯗꯣ ꯑꯗꯨꯒꯤ ꯃꯕꯨꯛ ꯍꯥꯟꯅ ꯑꯃꯨꯛꯇ ꯊꯟꯅꯕ ꯍꯣꯠꯅꯕꯤꯌꯨ꯫ ꯑꯩꯈꯣꯏ ꯏꯃꯥꯒꯤꯗꯤ ꯄꯥꯕꯅꯅꯦ ꯑꯗꯨꯝ ꯂꯩꯔꯒ ꯋꯥꯗꯅꯕ ꯄꯤꯖꯩ꯫" "ꯏꯁ, ꯋꯥꯇꯥꯁꯤꯗꯤ ꯀꯩꯅꯤꯒꯦ? ꯑꯉꯥꯡꯅꯤꯗꯅꯤ ꯉꯥꯡꯕꯗꯤ ꯃꯄꯥꯗꯧ ꯇꯧꯏꯅꯦ꯫ ꯍꯦꯟꯕꯤ, ꯅꯪꯒꯤ ꯅꯆꯥꯅꯨꯄꯤꯁꯤꯗꯤ ꯃꯃꯥꯗꯤ ꯃꯆꯦꯠ ꯑꯝꯇ ꯍꯦꯛ ꯂꯧꯗꯦꯅꯦ꯫ ꯅꯣꯡꯃ ꯃꯇꯥꯡ ꯆꯥꯕꯗ ꯑꯃꯨꯛ ꯊꯦꯡꯅꯔꯁꯤ꯫ ꯉꯁꯤꯒꯤꯗꯤ ꯅꯪ ꯇꯥꯗ ꯂꯩꯍꯧꯔꯦꯍꯦ꯫" "ꯃꯄꯥꯒꯤ ꯃꯆꯥꯗꯤ ꯃꯄꯥ ꯂꯧꯕ ꯇꯥꯕ, ꯂꯩꯕꯤꯍꯧꯔꯣ ꯈꯨꯔꯥ꯫ ꯀꯩ ꯊꯣꯛꯑꯦꯅ ꯅꯨꯡꯁꯤꯗꯕꯅ꯫ ꯏꯃꯥ, ꯅꯪꯁꯨꯅꯤ꯫ ꯅꯨꯄꯥ ꯑꯝꯇ ꯍꯦꯛ ꯀꯧꯔꯛꯑꯗꯤ ꯀꯦꯊꯗꯣꯏꯒ ꯑꯗꯨꯝ ꯇꯧꯔ ꯂꯩꯅꯤꯕ꯫ ꯍꯩ, ꯏꯃꯥ ꯁꯥꯕꯤ, ꯇꯨꯃꯤꯟ ꯂꯩꯌꯨ, ꯇꯥꯅꯤꯡꯗꯦ꯫ ꯅꯈꯣꯏ ꯅꯕꯣꯛꯀ ꯅꯈꯣꯏꯅꯤꯅ ꯏꯗ ꯄꯥꯟꯅꯕꯗꯅꯦ ꯊꯕꯛ ꯑꯃ ꯑꯣꯏꯖꯔꯤꯅꯤ꯫ ꯍꯥ? ꯄꯥꯟꯅꯗ꯭ꯔꯗꯤ ꯀꯩꯅꯣ, ꯏꯃꯥꯒꯤ ꯃꯑꯣꯡꯗꯨꯅꯅꯤ ꯑꯩꯅ ꯄꯥꯟꯅꯔꯤꯁꯦ꯫ ꯅꯆꯥ ꯑꯩꯈꯣꯏꯒꯁꯦ ꯑꯃꯠꯇ ꯅꯨꯡꯁꯤꯗꯕ꯭ꯔꯥ ꯈꯪꯗꯦꯕ꯫ ꯅꯨꯡꯁꯤꯗꯅ ꯅꯠꯇ꯭ꯔꯣ ꯑꯩꯅ ꯍꯧꯖꯤꯛꯐꯥꯎ ꯅꯄꯥꯅ ꯆꯍꯤ ꯆꯨꯞꯄ ꯑꯃ ꯍꯨꯟꯗꯣꯛꯂꯝꯂꯕ ꯌꯨꯝ ꯑꯗꯨꯗ ꯑꯗꯨꯝ ꯅꯈꯣꯏꯒ ꯂꯩꯔꯤꯕꯁꯦ? ꯅꯈꯣꯏ ꯅꯨꯡꯁꯤꯗ꯭ꯔꯗꯤꯅꯦ ꯅꯍꯥꯟꯅ ꯌꯨꯝꯗꯨꯗ ꯂꯩꯔꯔꯣꯏ꯫ ꯄꯥꯕꯗꯣ ꯏꯃꯥꯒꯤ ꯃꯑꯣꯡꯗꯨꯗ ꯏꯕꯣꯛꯅ ꯉꯥꯡꯃꯟꯗꯅ ꯌꯨꯝꯗ ꯂꯩꯕ ꯇꯟꯗꯅ ꯆꯠꯂꯤꯅꯤ꯫ ꯏꯄꯨꯁꯨ ꯍꯅꯨꯊꯪꯗ ꯅꯈꯣꯏꯅ ꯄꯪꯈꯠꯇ ꯈꯠꯅꯕꯗꯣ ꯇꯥꯅꯤꯡꯗꯗꯅ ꯄꯥꯕꯒꯤ ꯃꯅꯥꯛꯇ ꯊꯕꯛ ꯁꯨꯕ ꯆꯠꯈ꯭ꯔꯤꯕ ꯅꯠꯇ꯭ꯔꯣ? ꯌꯥꯔꯦ, ꯇꯥꯅꯤꯡꯗ꯭ꯔꯦ, ꯇꯨꯃꯤꯟ ꯆꯠꯂꯨ꯫ ꯋꯥ ꯌꯥꯝ ꯉꯥꯡꯂꯛꯀꯅꯨꯀꯣ, ꯊꯥꯖꯤꯜꯂꯛꯀꯅꯤ ꯍꯦꯛ꯫ ꯍꯞꯇꯥ ꯑꯃꯒꯤ ꯃꯇꯨꯡꯅꯤ ꯇꯣꯟꯗꯣꯟꯕ ꯑꯃꯗꯤ ꯃꯅꯤ ꯃꯈꯣꯏ ꯑꯅꯤꯁꯨ ꯌꯨꯝꯗ ꯍꯜꯂꯛꯂꯝꯃꯤ꯫ ꯄꯥꯕ, ꯑꯩꯈꯣꯏ ꯑꯅꯤꯅ ꯌꯨꯝꯗ ꯂꯥꯛꯇ꯭ꯔꯤꯕꯁꯦ ꯐꯅꯗꯤ ꯀꯨꯏꯔꯝꯃꯅꯤꯕꯣ꯫ ꯀꯨꯏꯔꯦꯗ꯫ ꯑꯍꯜ ꯊꯪꯁꯤꯗ ꯌꯨꯝꯗ ꯅꯨꯡꯉꯥꯏꯅ ꯂꯩꯒꯗꯕꯗꯣ ꯍꯦꯛ ꯐꯪꯗ꯭ꯔꯦꯗꯅ꯫ ꯍꯟꯗꯛꯇꯤ ꯄꯥꯕ ꯂꯩꯒꯦꯒ ꯂꯩꯍꯧꯔꯣꯗ, ꯑꯩ ꯏꯇꯣꯝꯇ ꯑꯗꯨꯝ ꯆꯠꯂꯒꯦ꯫ ꯄꯥꯕꯅꯦ ꯌꯨꯝꯗꯒ ꯑꯃꯠꯇ ꯂꯩꯅꯤꯡꯗꯦ ꯀꯣ, ꯑꯗꯨꯝ ꯆꯠꯈꯤ ꯌꯥꯅꯤ꯫ ꯁꯅꯥꯊꯣꯏꯅ, "ꯍꯩꯃꯥ, ꯃꯄꯥ ꯍꯟꯕꯤꯔꯦꯗꯅ꯫ ꯍꯩ ꯐꯖꯕꯤ, ꯇꯥꯕ꯭ꯔꯅꯦ ꯅꯪꯕꯣ? ꯅꯄꯥꯍꯣꯏ ꯂꯥꯛꯏꯅꯦꯍꯦ, ꯑꯃꯨꯛꯇ ꯊꯣꯛꯂꯛꯎ ꯂꯥꯛꯑꯣ꯫" "ꯍꯣꯏ ꯏꯕꯣꯛ꯫" "ꯄꯥꯕ, ꯀꯩꯒꯤꯅꯣ ꯍꯟꯗꯛꯇꯤ ꯌꯨꯝꯗ ꯑꯁꯨꯛ ꯀꯨꯏꯅ ꯍꯜꯂꯛꯇ꯭ꯔꯤꯕꯁꯤꯕꯣ?" "ꯊꯕꯛꯅ ꯌꯥꯗ ꯇꯧꯔꯤꯕꯅꯤꯅꯦ꯫ ꯅꯃꯥꯗꯤ ꯀꯔꯣꯝꯗ ꯂꯩꯈ꯭ꯔꯦ?" ꯐꯖꯕꯤꯅ, "ꯆꯥꯛ ꯊꯣꯡꯍꯧꯔꯤ, ꯆꯪꯉꯁꯤ ꯂꯥꯛꯑꯣ ꯏꯄꯨ, ꯆꯪꯉꯁꯤ꯫" ꯅꯨꯃꯤꯠ ꯑꯗꯨꯒꯤ ꯅꯨꯃꯤꯗꯥꯡꯗꯅꯤ ꯁꯅꯥꯊꯣꯏꯗꯨ ꯃꯆꯥꯒ ꯋꯥꯔꯤ ꯑꯃ ꯁꯥꯁꯤ ꯍꯥꯏꯗꯨꯅ ꯃꯥꯡꯒꯣꯜꯗ ꯀꯧꯊꯣꯛꯇꯨꯅ ꯐꯝꯂꯤ꯫ "ꯀꯩꯗꯧꯔꯦ ꯍꯥꯏꯅꯣ ꯏꯃꯥ?" "ꯀꯩꯗꯧꯕ ꯅꯠꯇꯦꯅꯦ, ꯅꯪꯒꯤ ꯅꯨꯄꯤꯁꯦ ꯏꯃꯥ ꯁꯦꯟꯅꯕꯗ ꯋꯥꯔꯦ꯫ ꯅꯆꯥꯅꯨꯄꯤꯁꯤꯁꯨ ꯃꯃꯥꯗ ꯍꯦꯛ ꯁꯦꯟꯅꯕꯗ ꯃꯁꯥꯒꯤ ꯃꯊꯧ ꯑꯃꯠꯇ ꯇꯧꯕ ꯉꯝꯗ꯭ꯔꯕꯅꯤ꯫" "ꯏꯃꯥ, ꯑꯉꯥꯎꯕꯤꯁꯨ ꯅꯠꯇꯕꯁꯤꯕꯨ ꯅꯈꯣꯏꯅ ꯑꯗꯨꯛ ꯌꯥꯝ ꯁꯦꯟꯅꯔꯤꯕꯗꯨꯕꯨ ꯀꯩꯒꯤꯅꯣ?" "ꯍꯣ, ꯃꯥꯏꯊꯣꯡ ꯑꯁꯦ ꯍꯦꯟꯕꯒꯤ ꯁꯦꯟꯅꯔꯤꯕ꯫ ꯀꯔꯤꯅꯣ, ꯃꯁꯛ ꯐꯖꯕ ꯅꯨꯄꯤ ꯄꯥꯝꯃꯕꯗꯤ ꯅꯨꯄꯤ ꯁꯦꯟꯅꯅꯤ ꯍꯥꯏꯕꯁꯨ ꯈꯪꯉꯨꯅꯦ꯫ ꯅꯪꯅ ꯊꯕꯛꯇꯣ ꯑꯃꯨꯛꯀ ꯆꯠꯇ ꯌꯥꯗꯦ ꯍꯥꯏꯔꯒꯅ ꯅꯇꯨꯁꯦ ꯄꯨꯔꯒ ꯆꯠꯈꯣ꯫" "ꯅꯠꯇꯦ ꯏꯃꯥ, ꯃꯥꯅ ꯀꯩꯗꯧꯔꯝꯃꯒꯦ ꯏꯃꯥꯍꯣꯏꯅ ꯍꯥꯏꯔꯤꯕꯁꯤꯕꯣ?" "ꯃꯥ ꯀꯩꯁꯨ ꯇꯧꯗꯦ, ꯑꯗꯨꯕꯨꯅꯦ, ꯃꯁꯛ ꯃꯇꯧ ꯐꯖꯕ ꯅꯍꯥꯅꯤꯅ ꯃꯤꯒꯤ ꯃꯤꯠꯌꯦꯡ ꯌꯥꯝꯅ ꯆꯪꯉꯛꯏꯅꯦ꯫ ꯃꯁꯤ ꯅꯪꯅ ꯊꯤꯡꯉꯨ ꯍꯥꯏꯕꯅꯤ꯫ ꯑꯐꯕꯇ ꯈꯟꯊꯍꯧꯗ ꯃꯤꯀꯨꯞꯇ ꯏꯃꯨꯡꯁꯦ ꯂꯩꯈꯥ ꯇꯥꯒꯗꯧꯔꯤꯕꯅꯤꯅꯦ꯫" "ꯑꯁ, ꯈꯪꯗ꯭ꯔꯦꯗ ꯑꯩꯁꯨ꯫" "ꯈꯪꯗꯕ ꯌꯥꯔꯣꯏ ꯏꯕꯨꯡꯉꯣ꯫ ꯏꯃꯥꯅ ꯍꯥꯏꯕ ꯂꯧ꯫ ꯅꯪ ꯌꯨꯝꯁꯤꯗꯅꯦ ꯂꯦꯡꯗꯅ ꯂꯩꯌꯨ꯫ ꯆꯥꯎꯈ꯭ꯔꯕ ꯏꯪꯈꯣꯜꯁꯤꯗꯅꯦ ꯃꯅꯥ ꯃꯁꯤꯡ ꯊꯥꯗꯨꯅ ꯁꯦꯜ ꯍꯦꯟꯗꯣꯛꯅ ꯇꯥꯟꯕ ꯌꯥꯏ꯫ ꯂꯥꯡꯐꯩ ꯆꯠꯄ ꯇꯣꯛꯑꯣꯀꯣ ꯅꯪ꯫" "ꯃꯥ, ꯑꯩ ꯃꯑꯣꯡ ꯌꯦꯡꯂꯒꯦ꯫ ꯄꯥꯕꯒꯁꯨ ꯑꯃꯨꯛꯇ ꯍꯥꯏꯅꯈꯤꯒꯦ꯫ ꯅꯨꯄꯤꯅꯦꯅ ꯑꯉꯥꯡ ꯃꯆꯥꯁꯨ ꯅꯠꯇꯕꯁꯤꯕꯣ꯫" "ꯃꯑꯣꯡ ꯌꯦꯡꯕ ꯌꯥꯔꯣꯏꯌꯦ꯫ ꯅꯄꯥꯗꯗꯤ ꯑꯩꯅ ꯍꯥꯏꯔꯒꯦ꯫ ꯅꯪ ꯅꯁꯥꯅꯅꯦ ꯅꯁꯥꯒꯤ ꯇꯧꯐꯝ ꯊꯣꯛꯄ ꯌꯥꯝ ꯇꯧꯗ꯭ꯔꯕꯅꯤꯀꯣ꯫ ꯃꯧ ꯑꯁꯦ ꯑꯉꯥꯡꯅꯤꯅꯦ꯫ ꯃꯌꯨꯝ ꯉꯟꯅ ꯄꯥꯟꯖꯕꯒꯤ ꯏꯁꯨ ꯆꯥꯎꯕꯅꯤ꯫ ꯑꯗꯨꯅ ꯅꯪꯅ ꯃꯥꯕꯨ ꯅꯤꯡꯊꯤꯅ ꯁꯦꯟꯅꯕꯤꯕ ꯑꯃ ꯆꯪꯉꯤꯅꯦ꯫" "ꯍꯣꯏ, ꯏꯃꯥ꯫" ꯑꯁꯨꯝꯅ ꯇꯣꯟꯗꯣꯟꯕ ꯅꯨꯃꯤꯠ ꯑꯗꯨꯗꯒꯤ ꯌꯨꯝꯗ ꯂꯦꯡꯗꯅ ꯂꯩꯗꯨꯅ ꯃꯥꯒꯤ ꯅꯨꯄꯤ ꯍꯦꯟꯕꯤꯕꯨ ꯅꯤꯡꯊꯤꯅ ꯁꯦꯟꯅꯕꯤꯔꯝꯃꯤ꯫ ꯑꯗꯨꯝꯅ ꯇꯧꯕꯗꯒꯤ ꯍꯧꯖꯤꯛꯇꯤ ꯍꯦꯟꯕꯤꯁꯨ ꯍꯥꯟꯅꯒꯨꯝ ꯋꯥꯈꯜ ꯇꯥꯗꯕꯗꯨ ꯇꯧꯈꯤꯗ꯭ꯔꯦ꯫ ꯍꯦꯟꯕꯤꯅ ꯋꯥꯈꯜ ꯇꯥꯔꯕꯗ ꯍꯧꯖꯤꯛꯇꯤ ꯃꯈꯣꯏꯒꯤ ꯏꯃꯨꯡꯗꯨ ꯅꯨꯡꯉꯥꯏꯅ ꯂꯩꯈꯤꯔꯝꯃꯤ꯫